ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯥꯎꯗꯝꯖꯔꯤ꯫ ꯍꯧꯖꯤꯛ ꯑꯍꯥꯟꯕꯗ ꯉꯁꯤꯒꯤ ꯑꯣꯏꯕ ꯃꯔꯨꯑꯣꯏꯕ ꯄꯥꯎꯁꯤꯡ꯫ ꯂꯩꯉꯥꯛꯅ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤꯒꯤ ꯂꯩꯀꯥꯏꯁꯤꯡ ꯉꯥꯛ ꯁꯦꯟꯕ ꯉꯝꯗ꯭ꯔꯕ꯭ꯔꯥ? ꯇ꯭ꯔꯣꯡꯂꯥꯎꯕꯤ ꯃꯅꯤꯡ ꯂꯩꯀꯥꯏꯒꯤ ꯂꯥꯟꯖꯦꯟꯅꯔꯤꯕ IDP ꯑꯅꯤꯒꯤ ꯌꯨꯝꯗ ꯕꯣꯝ ꯐꯤꯠ ꯇꯧꯔꯝꯂꯦ꯫ ꯑꯦꯛꯁꯥꯏꯖ ꯏꯝꯄ꯭ꯂꯣꯌꯤꯁꯤꯡꯅ ꯃꯦ 18ꯗꯒꯤ ꯃꯇꯝ ꯀꯛꯇꯕ ꯁꯤꯖ ꯋꯥꯛ ꯁ꯭ꯇ꯭ꯔꯥꯏꯛ ꯆꯪꯁꯤꯜꯂꯒꯅꯤ꯫ ꯏꯔꯣꯝ ꯏꯖꯔꯥꯎ, ꯄ꯭ꯔꯣꯛꯁꯤ ꯋꯥꯔꯅ ꯃꯤꯆꯝ ꯑꯃꯁꯨꯡ ꯑꯉꯥꯡ ꯍꯥꯠꯄ ꯂꯦꯞꯄꯨ꯫ ꯑꯣꯄꯔꯦꯁꯟ ꯁꯤꯟꯗꯨꯔꯒꯤ ꯃꯊꯧ ꯄꯥꯡꯊꯣꯛꯄꯗ ꯂꯩꯈꯤꯗ꯭ꯔꯕ ꯕꯤꯔ ꯆꯀ꯭ꯔ ꯄꯤꯗꯨꯅ ꯏꯀꯥꯏ ꯈꯨꯝꯅꯈ꯭ꯔꯕ ꯗꯤꯄꯛꯀꯤ ꯅꯤꯡꯁꯤꯡ ꯊꯧꯔꯝ ꯄꯥꯡꯊꯣꯛꯈ꯭ꯔꯦ꯫ ꯂꯣꯏꯅꯅ ꯍꯣꯝ ꯒꯥꯔꯗ ꯃꯦꯝꯕꯔꯁꯤꯡꯒꯤ ꯃꯁꯤꯡ ꯁꯦꯡꯁꯟ ꯁ꯭ꯇ꯭ꯔꯦꯡ 3,394ꯗ ꯍꯦꯟꯒꯠꯍꯟꯕꯤꯅꯕ ꯋꯥꯀꯠꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯂꯩꯉꯥꯛꯅ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤꯒꯤ ꯂꯩꯀꯥꯏꯁꯤꯡ ꯉꯥꯛ ꯁꯦꯟꯕ ꯉꯝꯗ꯭ꯔꯕꯔꯥ? ꯇ꯭ꯔꯣꯡꯂꯥꯎꯕꯤ ꯃꯅꯤꯡ ꯂꯩꯀꯥꯏꯒꯤ ꯂꯥꯟꯖꯦꯟꯅꯔꯤꯕ IDP ꯑꯅꯤꯒꯤ ꯌꯨꯝꯗ ꯕꯣꯝ ꯐꯤꯠ ꯇꯧꯔꯝꯂꯦ꯫ ꯍꯨꯌꯦꯟ ꯕ꯭ꯌꯨꯔꯣꯗꯒꯤ꯫ ꯃꯃꯥꯡ ꯊꯥꯒꯤ 6 ꯑꯃꯁꯨꯡ 7ꯀꯤ ꯂꯣꯟꯅꯕ ꯑꯍꯤꯡꯒꯤ ꯅꯣꯡꯌꯥꯏ ꯃꯇꯨꯡ ꯄꯨꯡ 1ꯒ ꯃꯤꯅꯤꯠ 5ꯔꯣꯝ ꯇꯥꯔꯛꯄꯗ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯅ ꯀꯣꯟꯕ ꯇ꯭ꯔꯣꯡꯂꯥꯎꯕꯤ ꯑꯋꯥꯡ ꯂꯩꯀꯥꯏꯗ ꯂꯩꯕ ꯃꯉꯥꯜ ꯉꯝꯕ ꯑꯣꯏꯅꯥꯝꯒꯤ ꯏꯃꯨꯡꯗ ꯀꯨꯀꯤ ꯇꯦꯔꯣꯔꯤꯁꯁꯤꯡꯅ ꯃꯄꯥꯡꯒꯜ ꯀꯜꯂꯕ ꯕꯣꯝ ꯑꯃ ꯀꯥꯞꯁꯤꯜꯂꯛꯇꯨꯅ ꯏꯃꯨꯡꯗ ꯄꯣꯛꯈꯥꯏꯕꯗꯒꯤ ꯃꯃꯥꯅ ꯀꯣꯟꯗꯨꯅ ꯇꯨꯝꯂꯤꯕ ꯄꯤꯛꯂꯤꯕ ꯑꯉꯥꯡ ꯑꯅꯤ ꯕꯣꯝ ꯃꯆꯦꯠꯅ ꯄꯥꯟꯕꯗꯒꯤ ꯂꯥꯏꯀꯠꯅꯕꯗ ꯀꯟꯕ ꯉꯝꯗꯅ ꯂꯩꯈꯤꯗꯕ ꯑꯃꯁꯨꯡ ꯑꯉꯥꯡ ꯑꯅꯤꯒꯤ ꯃꯃꯥꯕꯨꯁꯨ ꯕꯣꯝ ꯃꯆꯦꯠꯅ ꯄꯥꯟꯕꯗꯒꯤ ꯂꯥꯏꯀꯠꯅꯈꯤꯕ ꯊꯧꯗꯣꯛꯄꯨ ꯌꯥꯅꯤꯡꯗꯕ ꯐꯣꯡꯗꯣꯛꯇꯨꯅ ꯃꯤꯌꯥꯝꯅ ꯑꯀꯟꯕ ꯈꯣꯡꯖꯪ ꯆꯪꯁꯤꯜꯂꯛꯄꯗꯒꯤ ꯂꯩꯉꯥꯛꯅ ꯀꯔꯐ꯭ꯌꯨ ꯑꯃꯁꯨꯡ ꯏꯟꯇꯔꯅꯦꯠ ꯐꯥꯎꯕ ꯊꯤꯡꯖꯤꯟꯗꯨꯅ ꯂꯥꯛꯁꯤꯟꯅꯕ ꯍꯣꯠꯅꯈ꯭ꯔꯕ ꯃꯇꯨꯡꯗ ꯇ꯭ꯔꯣꯡꯂꯥꯎꯕꯤ ꯃꯅꯤꯡ ꯂꯩꯀꯥꯏꯒꯤ ꯒꯨꯔꯨ ꯈꯥꯅꯥ ꯍꯥꯏꯅ ꯈꯪꯅꯕ ꯃꯐꯝꯗ ꯂꯩꯕ ꯂꯥꯟꯖꯦꯟꯅꯈ꯭ꯔꯕ IDP ꯃꯤꯑꯣꯏ ꯑꯅꯤꯒꯤ ꯌꯨꯝꯗ ꯃꯄꯥꯡꯒꯜ ꯀꯜꯂꯕ ꯕꯣꯝꯁꯤꯡ ꯐꯤꯠ ꯇꯧꯗꯨꯅ ꯊꯝꯂꯝꯕꯅ ꯃꯅꯤꯄꯨꯔ ꯂꯩꯉꯥꯛꯅ ꯗꯤꯁꯇ꯭ꯔꯤꯛ ꯑꯁꯤꯒꯤ ꯇ꯭ꯔꯣꯡꯂꯥꯎꯕꯤꯒꯤ ꯂꯩꯀꯥꯏꯁꯤꯡ ꯉꯥꯛ ꯁꯦꯟꯕ ꯉꯝꯗ꯭ꯔꯕ꯭ꯔꯥ ꯍꯥꯏꯕꯒꯤ ꯋꯥꯍꯪ ꯍꯪꯅꯔꯛꯂꯦ꯫ ꯃꯣꯏꯔꯥꯡ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ ꯇ꯭ꯔꯣꯡꯂꯥꯎꯕꯤ ꯃꯅꯤꯡ ꯂꯩꯀꯥꯏꯒꯤ ꯃꯐꯝ ꯑꯁꯤꯗ ꯂꯩꯕ ꯃꯤ ꯂꯩꯅꯗ꯭ꯔꯕ ꯇꯣꯉꯥꯟ ꯇꯣꯉꯥꯟꯕ ꯌꯨꯝ ꯑꯅꯤꯗ ꯃꯄꯥꯡꯒꯜ ꯀꯜꯂꯕ ꯏꯝꯄ꯭ꯔꯣꯚꯥꯏꯖ ꯑꯦꯛꯁꯄ꯭ꯂꯣꯁꯤꯚ ꯗꯤꯚꯥꯏꯁ, IEDꯁꯤꯡ ꯐꯤꯠ ꯇꯧꯔꯝꯂꯦ ꯍꯥꯏꯕꯒꯤ ꯄꯥꯎ ꯐꯪꯕꯗꯒꯤ ꯄꯥꯎꯆꯦ ꯑꯁꯤꯅ ꯈꯣꯡꯒꯨꯜ ꯂꯤꯔꯨꯕꯗ ꯐꯪꯂꯛꯈꯤꯕ ꯔꯤꯄꯣꯔꯠꯁꯤꯡꯅ ꯍꯥꯏ꯫ IDPꯁꯤꯡ ꯑꯁꯤ ꯂꯩꯀꯥꯏ ꯑꯁꯤꯗ ꯂꯩꯕ ꯅꯤꯡꯊꯧꯖꯝ ꯏꯕꯣꯝꯆꯥ, ꯆꯍꯤ 56, ꯑꯃꯁꯨꯡ ꯀꯣꯟꯖꯦꯡꯕꯝ ꯔꯥꯝꯕꯣ, ꯆꯍꯤ 36, ꯑꯄꯣꯛꯄ ꯂꯩꯈꯤꯗ꯭ꯔꯕ ꯀꯦ ꯏꯟꯗꯨꯒꯤ ꯌꯨꯝꯗ ꯐꯤꯠ ꯇꯧꯔꯝꯕꯅꯤ꯫ ꯃꯈꯣꯏ ꯑꯅꯤꯒꯤ ꯌꯨꯝ ꯑꯅꯤꯁꯤꯒꯤ ꯃꯅꯨꯡꯗ ꯑꯃꯒꯤꯅ ꯌꯣꯠꯅ ꯕꯥꯔ ꯄꯥꯟꯕ ꯊꯣꯡꯅꯥꯎ ꯑꯃ ꯂꯥꯟꯁꯤꯜꯂꯛꯇꯨꯅ IED ꯑꯗꯨ ꯋꯥꯌꯔꯅ ꯕꯦꯇ꯭ꯔꯤꯗ ꯀꯅꯦꯛꯁꯟ ꯇꯧꯔꯒ ꯄꯣꯛꯈꯥꯏꯍꯟꯅꯕ ꯊꯧꯔꯥꯡ ꯇꯧꯔꯝꯕꯅꯤ꯫ ꯌꯨꯝ ꯑꯃꯒꯤꯅ ꯃꯃꯥꯡ ꯊꯣꯡꯒꯤ ꯄꯔꯗꯥꯒꯤ ꯐꯤꯗꯥ ꯄꯨꯟꯁꯤꯜꯂꯒ ꯄ꯭ꯂꯥꯟ ꯇꯧꯔꯝꯕꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯄꯨꯂꯤꯁꯅ ꯕꯣꯝ ꯗꯤꯁꯄꯣꯖꯦꯜ ꯁ꯭ꯀ꯭ꯋꯥꯗꯀꯤ ꯑꯦꯛꯁꯄꯥꯔꯠꯁꯤꯡꯒ ꯂꯣꯏꯅꯅ ꯉꯁꯤ ꯅꯨꯃꯤꯠ ꯌꯨꯡꯕ ꯃꯇꯨꯡꯗ ꯕꯣꯝ ꯐꯤꯠ ꯇꯧꯔꯝꯂꯤꯕ ꯏꯃꯨꯡ ꯑꯅꯤꯁꯤꯗ ꯈꯨꯠꯂꯩ ꯊꯨꯅ ꯆꯪꯁꯤꯜꯂꯛꯇꯨꯅ ꯕꯣꯝ ꯑꯅꯤꯗꯨꯒꯤ ꯐꯤꯕꯝ ꯆꯦꯛꯁꯤꯟꯅ ꯌꯦꯡꯁꯤꯜꯂꯒ ꯉꯁꯤ ꯅꯨꯃꯤꯠ ꯌꯨꯡꯕ ꯃꯇꯨꯡ ꯄꯨꯡ 12ꯒ ꯃꯤꯅꯤꯠ 45 ꯔꯣꯝ ꯇꯥꯔꯛꯄꯗ ꯄꯣꯛꯈꯥꯏꯍꯟꯗꯅ ꯂꯧꯊꯣꯛꯈꯤ꯫ ꯐꯤꯠ ꯇꯧꯔꯝꯂꯤꯕ ꯕꯣꯝ ꯑꯅꯤꯃꯛ ꯕꯣꯝ ꯗꯤꯁꯄꯣꯖꯦꯜ ꯁ꯭ꯀ꯭ꯋꯥꯗꯀꯤ ꯑꯦꯛꯁꯄꯥꯔꯠꯁꯤꯡꯅ ꯄꯣꯛꯈꯥꯏꯍꯟꯗꯅ ꯌꯥꯝꯅ ꯆꯦꯛꯁꯤꯟꯅ ꯕꯣꯝꯁꯤꯡ ꯑꯗꯨꯒꯤ ꯄꯥꯔꯠꯁꯤꯡ ꯃꯊꯪ ꯃꯊꯪ ꯁꯤꯗꯣꯛꯂꯒ ꯄꯣꯛꯈꯥꯏꯔꯛꯂꯣꯏꯗꯕ ꯃꯑꯣꯡꯗ ꯂꯧꯊꯣꯛꯈꯤꯕꯅꯤ꯫ ꯕꯣꯝ ꯑꯦꯛꯁꯄꯥꯔꯠꯁꯤꯡꯅ ꯍꯥꯏꯔꯤꯕ ꯊꯕꯛ ꯑꯁꯤ ꯆꯠꯊꯔꯕ ꯃꯇꯨꯡꯗ ꯕꯣꯝꯁꯤꯡ ꯑꯗꯨ ꯃꯣꯏꯔꯥꯡ ꯄꯨꯂꯤꯁ ꯁ꯭ꯇꯦꯁꯟꯒꯤ ꯑꯣꯐꯤꯁꯥꯔ ꯈꯔꯅ ꯂꯨꯆꯤꯡꯕ ꯄꯥꯔꯁꯣꯅꯦꯜꯁꯤꯡꯅ ꯁꯤꯖ ꯇꯧꯔꯒ ꯃꯈꯣꯏꯒꯤ ꯀꯁꯇꯗꯤꯗ ꯊꯝꯈ꯭ꯔꯦ ꯍꯥꯏꯔꯤ꯫ ꯔꯤꯄꯣꯔꯠ ꯑꯁꯤꯅ ꯃꯈꯥ ꯇꯥꯅ ꯍꯥꯏ, ꯃꯤ ꯑꯍꯨꯝ 2023ꯗꯒꯤ ꯍꯧꯔꯛꯈꯤꯕ ꯂꯥꯟꯅ ꯃꯔꯝ ꯑꯣꯏꯔꯗꯨꯅ ꯃꯌꯨꯝ ꯊꯥꯗꯣꯛꯇꯨꯅ ꯂꯥꯟꯖꯦꯟꯅꯈꯤꯕꯗꯒꯤ ꯍꯧꯖꯤꯛ ꯐꯥꯎꯕ ꯃꯣꯏꯔꯥꯡꯒꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯔꯛꯂꯤꯕ ꯌꯨꯝꯕꯨ ꯑꯅꯤꯁꯤꯒꯤ ꯌꯨꯝꯗ ꯍꯥꯏꯔꯤꯕ IEDꯁꯤꯡ ꯑꯁꯤ ꯐꯤꯠ ꯇꯧꯗꯨꯅ ꯂꯩꯔꯦ ꯍꯥꯏꯕꯁꯤ ꯉꯁꯤ ꯑꯌꯨꯛ ꯑꯉꯟꯕꯗ ꯈꯪꯂꯛꯈꯤꯕꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯃꯣꯏꯔꯥꯡ ꯄꯨꯂꯤꯁ ꯁ꯭ꯇꯦꯁꯟꯗ ꯕꯣꯝꯁꯤꯡ ꯑꯁꯤꯕꯨ ꯍꯛꯊꯦꯡꯅꯅ ꯃꯤꯑꯣꯏꯁꯤꯡ ꯔꯤꯄꯣꯔꯠ ꯇꯧꯔꯛꯈꯤꯕꯅꯤ꯫ ꯔꯤꯄꯣꯔꯠ ꯑꯁꯤ ꯐꯪꯂꯕ ꯃꯇꯨꯡꯗ ꯄꯨꯂꯤꯁ ꯁ꯭ꯇꯦꯁꯟ ꯑꯁꯤꯒꯤ ꯑꯣꯐꯤꯁꯥꯔꯁꯤꯡꯅ ꯂꯨꯆꯤꯡꯕ ꯄꯥꯔꯁꯣꯅꯦꯜꯁꯤꯡꯅ ꯌꯨꯝ ꯑꯅꯤꯁꯤ ꯇꯝꯅ ꯂꯥꯛꯇꯨꯅ ꯌꯦꯡꯁꯤꯟꯕꯗ ꯔꯤꯄꯣꯔꯠ ꯑꯁꯤ ꯑꯆꯨꯝꯕ ꯑꯣꯏꯔꯝꯕꯗꯒꯤ ꯄꯟꯊꯗꯅ ꯃꯅꯤꯄꯨꯔ ꯄꯨꯂꯤꯁ ꯗꯤꯄꯥꯔꯠꯃꯦꯟꯠꯀꯤ ꯕꯣꯝ ꯑꯦꯛꯁꯄꯥꯔꯠꯁꯤꯡꯕꯨ ꯀꯟꯇ꯭ꯔꯣꯜ ꯇꯧꯔꯛꯂꯤꯕ ꯀ꯭ꯔꯤꯃꯤꯅꯦꯜ ꯏꯟꯚꯦꯁꯇꯤꯒꯦꯁꯟ ꯗꯤꯄꯥꯔꯠꯃꯦꯟꯠ, CID ꯇꯦꯛꯅꯤꯀꯦꯜꯒꯤ SPꯗ ꯄꯥꯎ ꯄꯤꯔꯛꯈꯤꯕꯅꯤ꯫ ꯃꯣꯏꯔꯥꯡ PSꯀꯤ ꯃꯥꯏꯀꯩꯗꯒꯤ ꯕꯣꯝꯁꯤꯡ ꯑꯁꯤ ꯌꯥꯔꯤꯃꯈꯩ ꯑꯊꯨꯕ ꯃꯇꯝꯗ ꯄꯣꯛꯈꯥꯏꯔꯛꯇ꯭ꯔꯤꯉꯩꯗ ꯗꯤꯁꯄꯣꯖ ꯇꯧꯗꯨꯅ ꯂꯧꯊꯣꯛꯄꯤꯅꯕꯒꯤꯗꯃꯛ CID ꯇꯦꯛꯅꯤꯀꯦꯜꯒꯤ ꯃꯈꯥꯗ ꯂꯩꯔꯤꯕ ꯕꯣꯝ ꯗꯤꯁꯄꯣꯖꯦꯜ ꯁ꯭ꯀ꯭ꯋꯥꯗꯀꯤ ꯑꯦꯛꯁꯄꯥꯔꯠꯁꯤꯡ ꯊꯥꯕꯤꯔꯛꯅꯕ ꯍꯥꯏꯖꯔꯛꯈꯤꯕꯅꯤ ꯍꯥꯏꯔꯤ꯫ ꯃꯄꯥꯡꯒꯜ ꯀꯜꯂꯕ IED ꯑꯅꯤ ꯐꯤꯠ ꯇꯧꯔꯝꯂꯤꯕ ꯌꯨꯝ ꯑꯅꯤꯁꯤ ꯂꯩꯔꯤꯕ ꯇ꯭ꯔꯣꯡꯂꯥꯎꯕꯤ ꯃꯅꯤꯡ ꯂꯩꯀꯥꯏ ꯒꯨꯔꯨ ꯈꯅꯥ ꯍꯥꯏꯔꯤꯕ ꯃꯐꯝ ꯑꯁꯤꯗ ꯃꯤꯇꯩꯒꯤ ꯌꯨꯝ 50 ꯔꯣꯝ ꯂꯩꯔꯝꯕꯅꯤ꯫ ꯂꯩꯀꯥꯏ ꯑꯁꯤ ꯆꯤꯡꯌꯥꯒ ꯅꯛꯅꯅ ꯂꯩꯕ ꯈꯨꯜꯅꯤ꯫ ꯃꯦ 3, 2023ꯗꯒꯤ ꯇꯝꯊꯤꯔꯕ ꯂꯥꯜ ꯑꯁꯤ ꯍꯧꯔꯛꯇꯨꯅ ꯀꯨꯀꯤ ꯇꯦꯔꯣꯔꯤꯁꯠꯁꯤꯡꯅ ꯈꯨꯜ ꯑꯁꯤꯒꯤ ꯌꯨꯝ ꯈꯔ ꯃꯩ ꯊꯥꯕ ꯍꯧꯔꯛꯄꯗꯒꯤ ꯂꯩꯀꯥꯏ ꯑꯁꯤꯒꯤ ꯃꯤꯑꯣꯏꯁꯤꯡ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕꯅꯤ꯫ ꯉꯁꯤꯒꯤ ꯊꯧꯗꯣꯛ ꯑꯁꯤꯒꯤ ꯃꯇꯥꯡꯗ ꯉꯁꯤ ꯅꯨꯃꯤꯗꯥꯡ ꯄꯨꯡ 7ꯀ ꯃꯤꯅꯤꯠ 8 ꯂꯣꯝ ꯇꯥꯔꯛꯄꯗꯒꯤ ꯍꯧꯔꯗꯨꯅ ꯄꯥꯎꯆꯦ ꯑꯁꯤꯅ ꯂꯩꯀꯥꯏ ꯑꯁꯤꯕꯨ ꯀꯣꯟꯁꯤꯜꯂꯤꯕ ꯇꯔꯦꯠ ꯉꯥꯡꯈꯂꯋꯥꯏ ꯖꯤꯂꯥ ꯄꯔꯤꯁꯠꯀꯤ ꯃꯦꯝꯕꯔꯅꯤ ꯍꯥꯏꯕ ꯃꯨꯇꯨꯝ ꯕꯤꯔꯆꯟꯗ꯭ꯔ, ꯆꯍꯤ 56ꯗ ꯇꯦꯂꯤꯐꯣꯟ ꯇꯧꯗꯨꯅ ꯉꯁꯤ ꯇ꯭ꯔꯣꯡꯂꯥꯎꯕꯤ ꯃꯅꯤꯡ ꯂꯩꯀꯥꯏ ꯒꯨꯔꯨ ꯈꯅꯥ ꯍꯥꯏꯔꯤꯕ ꯃꯐꯝꯁꯤꯗ ꯀꯔꯤ ꯀꯔꯝꯕ ꯊꯧꯗꯣꯛꯁꯤꯡ ꯊꯣꯛꯈꯤꯕ ꯂꯩꯕꯒꯦ ꯍꯥꯏꯅ ꯍꯪꯂꯨꯕꯗ ꯃꯍꯥꯛꯅ ꯀꯔꯤꯁꯨ ꯊꯣꯏꯗꯣꯛꯄ ꯊꯣꯛꯈꯤꯕꯒꯤ ꯄꯥꯎ ꯇꯥꯗ꯭ꯔꯤ꯫ ꯑꯌꯨꯛꯇꯗꯤ ꯖꯣꯕ ꯀꯥꯔꯗ ꯁꯨꯕꯁꯤꯡꯅ ꯊꯕꯛ ꯁꯨꯕꯗꯤ ꯂꯩꯈꯤ ꯍꯥꯏꯔꯛꯈꯤ꯫ ꯑꯦꯝ ꯕꯤꯔꯆꯟꯗ꯭ꯔꯗ ꯄꯥꯎꯆꯦ ꯑꯁꯤꯅ ꯃꯈꯥ ꯇꯥꯅ ꯍꯪꯂꯨꯕꯗ ꯕꯣꯝ ꯐꯤꯠ ꯇꯧꯔꯝꯂꯤꯕ ꯌꯨꯝ ꯑꯅꯤ ꯂꯩꯔꯤꯕ ꯇ꯭ꯔꯣꯡꯂꯥꯎꯕꯤ ꯃꯅꯤꯡ ꯂꯩꯀꯥꯏꯒꯤ ꯃꯐꯝ ꯑꯁꯤ ꯋꯥꯔꯗ ꯅꯝꯕꯔ 6ꯀꯤ ꯃꯅꯨꯡ ꯆꯜꯂꯤ꯫ ꯌꯨꯝꯁꯤꯡ ꯑꯁꯤ ꯕꯐꯔ ꯖꯣꯟꯅꯤ ꯍꯥꯏꯗꯨꯅ ꯆꯠꯊꯣꯛ ꯆꯠꯁꯤꯟ ꯌꯥꯍꯜꯂꯛꯇ꯭ꯔꯤꯕ ꯃꯐꯝ ꯑꯁꯤꯒꯤ ꯏꯔꯥꯞ ꯂꯥꯞꯅꯗꯅ ꯁꯨꯞꯅꯇꯒꯤ ꯃꯤꯇꯔ 200 ꯔꯣꯝꯗꯃꯛ ꯂꯥꯞꯅꯅ ꯂꯩꯕ ꯃꯐꯝꯅꯤ꯫ ꯃꯍꯥꯛꯅ ꯃꯦꯝꯕꯔ ꯑꯣꯏꯕ ꯇꯔꯦꯠ ꯉꯥꯡꯈꯂꯋꯥꯏ ꯖꯤꯂꯥ ꯄꯔꯤꯁꯠꯅ ꯀꯣꯟꯁꯤꯜꯂꯤꯕꯁꯤꯡꯅ ꯉꯥꯡꯈꯂꯋꯥꯏ ꯒ꯭ꯔꯥꯝ ꯄꯟꯆꯥꯌꯠ, ꯇ꯭ꯔꯣꯡꯂꯥꯎꯕꯤ ꯇꯦꯔꯥ ꯈꯣꯡꯁꯥꯡꯕꯤ ꯒ꯭ꯔꯥꯝ ꯄꯟꯆꯥꯌꯠ ꯑꯃꯁꯨꯡ ꯇꯣꯔꯕꯨꯡ ꯒ꯭ꯔꯥꯝ ꯄꯟꯆꯥꯌꯠꯀꯤ ꯃꯐꯝꯁꯤꯡꯅꯤ ꯍꯥꯏꯔꯛꯈꯤ꯫ ꯄꯟꯕ ꯌꯥꯕꯗꯤ ꯇ꯭ꯔꯣꯡꯂꯥꯎꯕꯤ ꯑꯋꯥꯡ ꯂꯩꯀꯥꯏꯒꯤ ꯊꯧꯗꯣꯛ ꯑꯗꯨꯗ ꯕꯣꯝ ꯑꯆꯦꯟꯕ ꯄꯥꯟꯕꯗꯒꯤ ꯆꯍꯤ 5 ꯈꯛꯇ ꯉꯥꯏꯔꯤꯕ ꯃꯉꯥꯜꯉꯝꯕ ꯑꯣꯏꯅꯥꯝ ꯑꯃꯁꯨꯡ ꯃꯍꯥꯛꯀꯤ ꯊꯥ 5 ꯈꯛꯇ ꯉꯥꯏꯔꯤꯕꯤ ꯃꯆꯟꯅꯨꯄꯤ ꯌꯥꯏꯁꯅꯥ ꯑꯣꯏꯅꯥꯝ ꯕꯣꯝ ꯑꯆꯦꯟꯕ ꯄꯥꯟꯕꯗꯒꯤ ꯕꯤꯁꯅꯨꯄꯨꯔ ꯗꯤꯁꯇ꯭ꯔꯤꯛ ꯍꯣꯁꯄꯤꯇꯥꯜ ꯑꯃꯁꯨꯡ ꯔꯥꯖ ꯃꯦꯗꯤꯁꯤꯇꯤꯗ ꯀꯟꯕ ꯉꯝꯍꯧꯗꯅ ꯃꯊꯪ ꯃꯊꯪ ꯂꯩꯈꯤꯗꯕꯅꯤ꯫ ꯑꯉꯥꯡ ꯑꯅꯤꯒꯤ ꯑꯄꯣꯛꯄꯤ ꯕꯤꯅꯤꯇꯥ ꯑꯣꯏꯅꯥꯝꯁꯨ ꯕꯣꯝ ꯑꯆꯦꯟꯕ ꯄꯥꯟꯕꯗꯒꯤ ꯔꯥꯖ ꯃꯦꯗꯤꯁꯤꯇꯤꯗ ꯂꯥꯏꯀꯠꯅꯈꯤꯕꯅꯤ꯫ ꯊꯧꯗꯣꯛ ꯑꯁꯤꯒꯤ ꯃꯇꯥꯡꯗ JAC ꯑꯃ ꯁꯦꯝꯕꯒ ꯂꯣꯏꯅꯅ ꯂꯩꯉꯥꯛꯀꯤ ꯃꯀꯣꯛ ꯊꯣꯡꯕ ꯂꯨꯆꯤꯡꯕꯁꯤꯡꯒ ꯊꯦꯡꯈꯥꯡ ꯑꯍꯨꯝꯂꯛꯇ JACꯅ ꯇꯥꯟꯕ ꯗꯤꯃꯥꯟꯁꯤꯡꯒꯤ ꯃꯇꯥꯡꯗ ꯋꯥꯔꯤ ꯁꯥꯟꯅꯕꯗ ꯂꯩꯈꯥꯏ ꯇꯥꯕ ꯉꯝꯈꯤꯗꯕꯅꯤ꯫ ꯐꯤꯕꯝ ꯑꯁꯤ ꯑꯣꯏꯔꯛꯂꯕꯁꯨ ꯂꯩꯈꯤꯗ꯭ꯔꯕ ꯑꯉꯥꯡ ꯑꯅꯤꯒꯤ ꯃꯄꯨꯕꯣꯛ ꯑꯣꯏꯅꯥꯝ ꯕꯥꯕꯨꯇꯣꯟ ꯑꯃꯁꯨꯡ ꯑꯄꯣꯛꯄ ꯑꯃꯗꯤ ꯑꯄꯣꯛꯄꯤꯅ ꯇꯣꯉꯥꯟ ꯇꯣꯉꯥꯟꯕ ꯆꯦꯔꯣꯜꯁꯤꯡ ꯊꯣꯔꯛꯇꯨꯅ ꯃꯤꯌꯥꯝꯗꯒꯤ ꯑꯌꯥꯕ ꯂꯧꯔꯕ ꯃꯇꯨꯡꯗ ꯔꯤꯝꯁꯀꯤ ꯃꯤꯔꯦꯟꯁꯪꯗ ꯊꯝꯂꯛꯈꯤꯕ ꯃꯉꯥꯜꯉꯝꯕ ꯑꯣꯏꯅꯥꯝ ꯑꯃꯁꯨꯡ ꯌꯥꯏꯁꯅꯥ ꯑꯣꯏꯅꯥꯝꯒꯤ ꯍꯛꯆꯥꯡꯁꯤꯡ ꯊꯥ ꯑꯁꯤꯒꯤ 2ꯗ ꯂꯧꯔꯒ ꯑꯔꯣꯏꯕ ꯃꯊꯧ ꯃꯉꯝ ꯄꯥꯡꯊꯣꯛꯈ꯭ꯔꯕꯅꯤ꯫ ꯊꯥ ꯑꯁꯤꯒꯤ 6ꯇ ꯃꯉꯥꯅꯤ ꯂꯩꯍꯨꯟꯒꯤ ꯊꯧꯔꯝ ꯄꯥꯡꯊꯣꯛꯂꯒ ꯃꯉꯥꯜꯉꯝꯕ ꯑꯣꯏꯅꯥꯝꯒꯤ ꯂꯥꯟꯅ ꯊꯧꯔꯝ ꯍꯌꯦꯡ ꯅꯨꯃꯤꯠ ꯌꯨꯡꯕ ꯃꯇꯨꯡ ꯄꯨꯡ 12ꯒ ꯃꯤꯅꯤꯠ 15 ꯇꯥꯔꯛꯄꯗꯒꯤ ꯄꯥꯡꯊꯣꯛꯀꯗꯧꯔꯤꯕꯅꯤ꯫ ꯃꯔꯝ ꯑꯁꯤꯅ ꯇ꯭ꯔꯣꯡꯂꯥꯎꯕꯤ ꯑꯋꯥꯡ ꯂꯩꯀꯥꯏꯗ ꯃꯄꯥꯡ ꯀꯜꯂꯕ ꯕꯣꯝ ꯀꯥꯞꯁꯤꯜꯂꯛꯇꯨꯅ ꯄꯤꯛꯂꯤꯕ ꯑꯉꯥꯡ ꯑꯅꯤ ꯂꯩꯈꯤꯗꯕ, ꯑꯉꯥꯡ ꯑꯅꯤꯒꯤ ꯃꯃꯥꯕꯨꯁꯨ ꯁꯣꯟꯈꯤꯕ ꯑꯃꯁꯨꯡ ꯊꯧꯗꯣꯛ ꯑꯁꯤꯕꯨ ꯅꯛꯅꯅ ꯂꯩꯔꯤꯕ P ꯒꯦꯟꯃꯣꯟ ꯄꯣꯁ 8 CRPF ꯄꯥꯔꯁꯣꯅꯦꯜꯁꯤꯡꯅ ꯃꯊꯧ ꯃꯁꯛ ꯈꯪꯗꯕꯗꯒꯤꯅꯤ ꯍꯥꯏꯔꯗꯨꯅ ꯑꯩꯈꯣꯏ ꯁꯥꯎꯅꯔꯕ ꯃꯤꯌꯥꯝꯅ ꯄꯣꯁ ꯑꯁꯤ ꯇꯝꯅ ꯊꯣꯝꯖꯤꯜꯂꯨꯕꯗ ꯀꯥꯞꯊꯣꯛꯂꯛꯄ ꯅꯣꯡꯃꯩ ꯃꯔꯨꯅ ꯄꯥꯟꯕꯗꯒꯤ ꯁꯣꯛꯂꯕꯁꯤꯡꯒꯤ ꯃꯅꯨꯡꯗꯒꯤ ꯃꯤꯆꯝ ꯑꯍꯨꯝ ꯂꯩꯈꯤꯗꯕ ꯌꯥꯎꯅ ꯊꯧꯗꯣꯛꯁꯤꯡ ꯑꯁꯤꯒꯤ ꯋꯥꯔꯣꯏꯁꯤꯟ ꯍꯧꯖꯤꯛ ꯐꯥꯎꯕꯗ ꯄꯨꯔꯛꯇ꯭ꯔꯤꯕꯒ ꯂꯣꯏꯅꯅ ꯃꯉꯥꯜ ꯉꯝꯕ ꯑꯣꯏꯅꯥꯝꯒꯤ ꯂꯥꯟꯅ ꯊꯧꯔꯝ ꯐꯥꯎꯕ ꯄꯥꯡꯊꯣꯛꯇ꯭ꯔꯤꯉꯩꯒꯤ ꯆꯩꯔꯛꯇ ꯑꯃꯨꯛ ꯍꯟꯅ ꯇ꯭ꯔꯣꯡꯂꯥꯎꯕꯤ ꯃꯅꯤꯡ ꯂꯩꯀꯥꯏꯗ ꯂꯩꯕ ꯂꯥꯟꯖꯦꯟꯅꯗꯨꯅ IDP ꯑꯣꯏꯔꯤꯕ ꯃꯤꯑꯣꯏ ꯑꯅꯤꯒꯤ ꯌꯨꯝꯁꯤꯡꯗ ꯃꯄꯥꯡꯒꯜ ꯀꯜꯂꯕ IDPꯁꯤꯡ ꯐꯤꯠ ꯇꯧꯔꯝꯂꯤꯕ ꯑꯅꯤꯁꯤꯗꯤ ꯃꯅꯤꯄꯨꯔ ꯂꯩꯉꯥꯛꯅ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ ꯇ꯭ꯔꯣꯡꯂꯥꯎꯕꯤ ꯍꯥꯏꯔꯤꯕ ꯈꯨꯜ ꯑꯁꯤꯒꯤ ꯂꯩꯀꯥꯏꯁꯤꯡꯗ ꯂꯩꯕ ꯃꯤꯌꯥꯝ ꯉꯥꯛ ꯁꯦꯟꯕ ꯉꯝꯗ꯭ꯔꯕ꯭ꯔꯥ ꯍꯥꯏꯕꯒꯤ ꯋꯥꯍꯪ ꯍꯪꯅꯔꯛꯄꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯄ꯭ꯔꯣꯛꯁꯤ ꯋꯥꯔꯅ ꯃꯤꯆꯝ ꯑꯃꯁꯨꯡ ꯑꯉꯥꯡ ꯍꯥꯠꯄ ꯂꯦꯞꯄꯨ꯫ ꯇ꯭ꯔꯣꯡꯂꯥꯎꯕꯤ ꯑꯋꯥꯡ ꯂꯩꯀꯥꯏꯗ ꯕꯣꯝ ꯀꯥꯞꯁꯤꯟꯗꯨꯅ ꯄꯤꯛꯂꯤꯕ ꯑꯉꯥꯡ ꯑꯅꯤ ꯍꯥꯠꯈꯤꯕ ꯑꯃꯁꯨꯡ ꯏꯝꯐꯥꯜ ꯎꯈ꯭ꯔꯨꯜ ꯂꯝꯕꯤꯒꯤ TM ꯀꯥꯁꯣꯝꯗ ꯇꯥꯡꯈꯨꯜ ꯈꯨꯟꯖꯥ ꯑꯅꯤ ꯍꯥꯠꯈꯤꯕ ꯊꯧꯗꯣꯛꯁꯤꯡꯕꯨ ꯌꯥꯅꯤꯡꯗꯕ ꯐꯣꯡꯗꯣꯛꯇꯨꯅ ꯑꯃꯨꯛ ꯀꯣꯟꯅ ꯑꯃꯨꯕꯥ ꯀꯣꯍꯣꯔ MSF ꯄꯣꯏꯔꯩ ꯂꯩꯃꯔꯨ ꯃꯩꯔꯥ ꯄꯥꯏꯕꯤ ꯑꯄꯨꯟꯕ ꯃꯅꯤꯄꯨꯔ ꯑꯃꯁꯨꯡ ꯄꯣꯏꯔꯩ ꯏꯇꯥꯒ ꯈꯨꯠꯁꯝꯅꯗꯨꯅ ꯂꯦꯞꯇꯅ ꯆꯪꯁꯤꯜꯂꯛꯂꯤꯕ ꯌꯥꯅꯤꯡꯗꯕ ꯐꯣꯡꯗꯣꯛꯄꯒꯤ ꯋꯥꯀꯠ ꯈꯣꯡꯖꯪꯒꯤ ꯃꯈꯥ ꯇꯥꯔꯛꯄꯗ ꯉꯁꯤ ꯏꯔꯣꯝ ꯃꯩꯖ꯭ꯔꯥꯎ ꯀꯝꯃꯨꯅꯤꯇꯤ ꯍꯣꯜꯗ ꯏꯔꯣꯝ ꯃꯩꯖ꯭ꯔꯥꯎ ꯑꯄꯨꯟꯕ ꯃꯩꯔꯥ ꯄꯥꯏꯕꯤ, YUC, MDS ꯑꯃꯁꯨꯡ SYCꯅ ꯈꯨꯠꯁꯝꯅꯗꯨꯅ ꯋꯥꯀꯠ ꯈꯣꯡꯖꯪ ꯆꯪꯁꯤꯟꯈ꯭ꯔꯦ꯫ ꯈꯣꯡꯖꯪ ꯑꯁꯤꯒꯤ ꯃꯅꯨꯡ ꯆꯟꯅ ꯇ꯭ꯔꯣꯡꯂꯥꯎꯕꯤ TM ꯀꯥꯁꯣꯡ ꯑꯃꯁꯨꯡ ꯀꯥꯝꯖꯣꯡꯒꯤ ꯊꯧꯗꯣꯛꯄꯨ ꯌꯥꯅꯤꯡꯗꯕ ꯐꯣꯡꯗꯣꯛꯄꯒ ꯂꯣꯏꯅꯅ ꯋꯥꯔꯣꯏꯁꯤꯟ ꯑꯃ ꯄꯨꯔꯛꯇꯨꯅ ꯃꯅꯤꯄꯨꯔꯗ ꯇꯪꯗꯨ ꯂꯩꯇꯥꯕ ꯐꯤꯕꯝ ꯍꯟꯖꯤꯜꯍꯜꯂꯨ ꯍꯥꯏꯕꯒꯤ ꯃꯇꯥꯡꯗ ꯈꯟꯅ ꯅꯩꯅꯕꯒꯤ ꯃꯤꯐꯝ ꯑꯃꯁꯨ ꯄꯥꯡꯊꯣꯛꯈꯤ꯫ ꯃꯤꯐꯝ ꯑꯁꯤꯗ ꯑꯃꯨꯀꯣꯒꯤ ꯚꯥꯏꯁ ꯄ꯭ꯔꯁꯤꯗꯦꯟꯠ LM ꯀꯣꯏꯖꯝ, ꯑꯃꯨꯕꯥꯒꯤ ꯄ꯭ꯔꯁꯤꯗꯦꯟꯠ Y ꯀꯨꯟꯖꯔꯥꯅꯤ, ꯄꯣꯏꯔꯩ ꯏꯇꯥꯒꯤ ꯄ꯭ꯔꯁꯤꯗꯦꯟꯠ L ꯏꯕꯦꯟꯅꯨꯡꯁꯤ, ꯀꯣꯍꯣꯔꯒꯤ ꯆꯤꯌꯥꯔꯃꯦꯟ ꯐꯨꯂꯤꯟꯗ꯭ꯔꯣ ꯀꯣꯟꯁꯝ, ꯑꯃꯨꯀꯣꯒꯤ ꯑꯣꯔꯒꯅꯥꯏꯖꯦꯁꯟ ꯁꯦꯀ꯭ꯔꯦꯇꯔꯤ L Krishnachandra ꯑꯃꯁꯨꯡ ꯄꯣꯏꯔꯩ ꯂꯩꯃꯔꯨ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ S ꯃꯦꯝꯆꯥꯅ ꯃꯅꯤꯄꯨꯔꯗ ꯍꯧꯖꯤꯛ ꯃꯥꯌꯣꯛꯅꯔꯤꯕ ꯊꯧꯗꯣꯛꯁꯤꯡꯒꯤ ꯃꯇꯥꯡꯗ ꯃꯔꯤꯛ ꯆꯨꯝꯕ ꯋꯥꯐꯝ ꯐꯣꯡꯗꯣꯛꯈꯤ꯫ ꯈꯣꯡꯖꯪ ꯑꯁꯤꯗ ꯁꯔꯨꯛ ꯌꯥꯈꯤꯕꯁꯤꯡꯅ ꯁꯦꯟꯇ꯭ꯔꯦꯜ ꯐꯣꯔꯁꯀꯤ ꯁꯤꯡ ꯍꯜꯍꯟꯈꯣ, ꯏꯟꯗꯤꯌꯥ ꯂꯩꯉꯥꯛꯅ ꯄ꯭ꯔꯣꯛꯁꯤ ꯋꯥꯔ ꯆꯠꯊꯗꯨꯅ ꯃꯤꯆꯝ ꯑꯃꯗꯤ ꯑꯉꯥꯡ ꯍꯥꯠꯄ ꯈꯨꯗꯛꯇ ꯂꯦꯞꯄꯨ, ꯏꯟꯗꯤꯌꯥꯅ ꯃꯅꯤꯄꯨꯔꯗ ꯁꯨ ꯇꯦꯔꯣꯔꯤꯁꯁꯤꯡ ꯁꯦꯝꯒꯠꯄ ꯈꯨꯗꯛꯇ ꯂꯦꯞꯀꯗꯕꯅꯤ ꯑꯃꯁꯨꯡ ꯑꯩꯈꯣꯏꯒꯤ ꯂꯩꯕꯥꯛ ꯑꯩꯈꯣꯏꯅ ꯉꯥꯛꯆꯒꯗꯕꯅꯤ ꯍꯥꯏꯕ ꯈꯣꯜꯂꯥꯎꯁꯤꯡꯁꯨ ꯂꯥꯎꯈꯤ꯫ ꯑꯦꯛꯁꯥꯏꯖ ꯑꯦꯝꯄ꯭ꯂꯣꯌꯤꯁꯤꯡꯅ ꯃꯦ 18ꯗꯒꯤ ꯃꯇꯝ ꯀꯛꯇꯕ ꯁꯤꯖ ꯋꯥꯛ ꯁ꯭ꯇ꯭ꯔꯥꯏꯛ ꯆꯪꯁꯤꯜꯂꯒꯅꯤ꯫ ꯃꯅꯤꯄꯨꯔ ꯂꯩꯉꯥꯛꯅ ꯃꯁꯤꯒꯤ ꯃꯈꯥꯗ ꯂꯩꯕ ꯑꯦꯛꯁꯥꯏꯖ ꯗꯤꯄꯥꯔꯠꯃꯦꯟꯠꯀꯤ ꯑꯦꯝꯄ꯭ꯂꯣꯌꯤꯁꯤꯡꯗ ꯔꯤꯚꯥꯏꯁ ꯄꯦ, ROP 2016 ꯄꯤꯒꯅꯤ ꯍꯥꯏꯗꯨꯅ ꯀꯌꯥꯔꯛ ꯍꯟꯅ ꯊꯥꯖꯕ ꯄꯤꯈ꯭ꯔꯕꯁꯨ, ꯍꯧꯖꯤꯛ ꯐꯥꯎꯕꯗ ꯊꯕꯛꯇ ꯑꯣꯟꯊꯣꯔꯛꯇꯕꯗꯒꯤ All Manipur Excise Employees Welfare Associationꯅ ꯊꯥ ꯑꯁꯤꯒꯤ 18ꯗꯒꯤ ꯍꯧꯔꯗꯨꯅ ꯂꯩꯉꯥꯛꯅ ꯊꯕꯛꯇ ꯑꯣꯟꯊꯣꯛꯂꯒꯅꯤ ꯍꯥꯏꯗꯨꯅ ꯊꯥꯖꯕ ꯍꯟꯖꯤꯟ ꯍꯟꯖꯤꯟ ꯄꯤꯈ꯭ꯔꯕ ꯗꯤꯃꯥꯟ ꯑꯁꯤꯒꯤ ꯃꯇꯥꯡꯗ ꯆꯞ ꯆꯥꯕ ꯊꯕꯛ ꯂꯧꯈꯠꯂꯛꯇ꯭ꯔꯤꯕ ꯐꯥꯎꯕ ꯃꯇꯝ ꯀꯛꯇꯅ ꯁꯤꯖ ꯋꯥꯛ ꯁ꯭ꯇ꯭ꯔꯥꯏꯛꯀꯤ ꯈꯣꯡꯖꯪ ꯆꯪꯁꯤꯜꯂꯒꯅꯤ ꯍꯥꯏꯔꯤ꯫ Commission of Inquiry Manipur Violence 2023ꯒꯤ ꯍꯦꯗꯀ꯭ꯋꯥꯔꯇꯔ ꯍꯣꯡꯂꯦ꯫ ꯃꯅꯤꯄꯨꯔ ꯂꯩꯉꯥꯛꯀꯤ ꯁꯦꯀ꯭ꯔꯦꯇꯔꯤꯌꯦꯠ, ꯍꯣꯝ ꯗꯤꯄꯥꯔꯠꯃꯦꯟꯠꯀꯤ ꯃꯥꯏꯀꯩꯗꯒꯤ ꯊꯥ ꯑꯁꯤꯒꯤ 9ꯗ ꯊꯣꯛꯄ ꯅꯣꯇꯤꯐꯤꯀꯦꯁꯟ ꯑꯣꯏꯔꯕꯁꯨ, DIPRꯒꯤ ꯃꯥꯏꯀꯩꯗꯒꯤ ꯉꯁꯤ ꯈꯛꯇꯃꯛ ꯌꯧꯍꯜꯂꯛꯈꯤꯕ ꯅꯣꯇꯤꯐꯤꯀꯦꯁꯟꯒꯤ ꯃꯇꯨꯡ ꯏꯟꯅ Commission of Inquiry Manipur Violence 2023ꯒꯤ ꯏꯝꯐꯥꯜ ꯅꯣꯔꯠ AOCꯗ ꯂꯩꯕ ꯍꯣꯇꯦꯜ ꯏꯝꯐꯥꯜꯒꯤ ꯑꯍꯥꯟꯕ ꯐ꯭ꯂꯣꯔꯒꯤ ꯔꯨꯝ ꯅꯝꯕꯔ 104ꯗ ꯂꯩꯔꯛꯈꯤꯕ ꯀꯃꯤꯁꯟ ꯑꯁꯤꯒꯤ ꯍꯦꯗꯀ꯭ꯋꯥꯔꯇꯔ ꯑꯁꯤ ꯃꯟꯇ꯭ꯔꯤꯄꯨꯈ꯭ꯔꯤꯗ ꯂꯩꯕ ꯃꯅꯤꯄꯨꯔ ꯁꯤꯚꯤꯜ ꯁꯦꯀ꯭ꯔꯦꯇꯔꯤꯌꯦꯠꯀꯤ ꯅꯣꯔꯠ ꯕ꯭ꯂꯣꯛꯀꯤ ꯁꯦꯀꯦꯟ ꯐ꯭ꯂꯣꯔꯒꯤ ꯔꯨꯝ ꯅꯝꯕꯔ 135ꯗ ꯍꯣꯡꯂꯒꯅꯤ ꯍꯥꯏꯔꯤ꯫ ꯃꯔꯝ ꯑꯁꯤꯅ ꯀꯃꯤꯁꯟ ꯑꯁꯤꯒꯤ proceeding, action taken, notice issue ꯑꯃꯁꯨꯡ ꯔꯦꯀꯣꯔꯗ ꯃꯦꯟꯇꯦꯟꯒꯤ ꯊꯕꯛꯁꯤꯡ ꯑꯍꯣꯡꯕ ꯑꯁꯤꯒꯤ ꯃꯃꯥꯡꯗ ꯂꯩꯈꯤꯕꯁꯤꯡ ꯆꯠꯅꯒꯅꯤ ꯑꯃꯁꯨꯡ ꯃꯈꯥ ꯇꯥꯔꯛꯄꯗ ꯀꯃꯤꯁꯟꯒꯤ ꯑꯅꯧꯕ ꯍꯦꯗꯀ꯭ꯋꯥꯔꯇꯔ ꯑꯁꯤꯗ ꯃꯁꯤꯒꯤ ꯊꯕꯛꯁꯤꯡ ꯆꯠꯊꯔꯒꯅꯤ ꯍꯥꯏꯔꯤ꯫ ꯁꯨ ꯇꯧꯅꯗꯕ ꯖꯣꯒꯝ ꯂꯤꯕꯔꯦꯁꯟ ꯐ꯭ꯔꯟꯠꯀꯤ ꯀꯃꯥꯟꯗꯔ ꯏꯟ ꯆꯤꯐ ꯐꯥꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯒꯤ ꯃꯇꯨꯡ ꯏꯟꯅ, ꯊꯥ ꯑꯁꯤꯒꯤ 9ꯗ ꯁꯦꯀ꯭ꯌꯨꯔꯤꯇꯤ ꯐꯣꯔꯁꯅ ꯁꯨ ꯇꯧꯅꯗꯕ ꯖꯣꯒꯝ ꯂꯤꯕꯔꯦꯁꯟ ꯐ꯭ꯔꯟꯠ, ZLF, India ꯔꯤꯖꯟꯒꯤ ꯃꯁꯥꯅ ꯃꯁꯥꯕꯨ ꯀꯃꯥꯟꯗꯔ ꯏꯟ ꯆꯤꯐꯅꯤ ꯍꯥꯏꯖꯕ ꯆꯨꯔꯆꯥꯟꯄꯨꯔꯒꯤ ꯒꯦꯜꯖꯥꯡ ꯈꯨꯜ ꯃꯅꯥꯛꯀꯤ ꯖꯣꯃꯨꯜꯗ ꯂꯩꯕ ꯔꯤꯂꯤꯐ ꯀꯦꯝꯞꯇ ꯂꯩꯔꯛꯈꯤꯕ ꯚꯤꯟꯁꯦꯟ ꯄꯨꯝꯖꯥꯃꯥꯡ ꯇꯥꯏꯊꯨꯟ, ꯆꯍꯤ 40 ꯀꯧꯕ ꯃꯤꯑꯣꯏ ꯑꯃ ꯐꯥꯔꯦ꯫ ꯃꯉꯣꯟꯗꯒꯤ ꯂꯥꯜꯍꯧꯂꯨꯞ ꯑꯁꯤꯒꯤ ꯂꯦꯇꯔ ꯍꯦꯗ 10 ꯑꯃꯁꯨꯡ ꯃꯣꯕꯥꯏꯜ ꯐꯣꯟ ꯑꯍꯨꯝ ꯔꯤꯀꯣꯚꯔ ꯇꯧꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯍꯣꯝ ꯒꯥꯔꯗ ꯃꯦꯝꯕꯔꯁꯤꯡꯒꯤ ꯃꯁꯤꯡ ꯁꯦꯡꯁꯟ ꯁ꯭ꯇꯔꯦꯡ 3,394ꯗ ꯍꯦꯟꯒꯠꯄꯤꯅꯕ ꯋꯥꯀꯠꯈ꯭ꯔꯦ꯫ ꯃꯅꯤꯄꯨꯔꯗ ꯕꯣꯝꯕꯦ ꯍꯣꯝ ꯒꯥꯔꯗ ꯑꯦꯛ 1947ꯀꯤ ꯃꯈꯥꯗ ꯁ꯭ꯇꯦꯠ ꯑꯁꯤꯅ ꯌꯨꯅꯤꯌꯟ ꯇꯦꯔꯤꯇꯣꯔꯤ ꯑꯣꯏꯔꯤꯉꯩꯗꯒꯤ ꯍꯧꯅ ꯂꯩꯔꯛꯈꯤꯕ ꯃꯅꯤꯄꯨꯔ ꯍꯣꯝ ꯒꯥꯔꯗꯁ ꯃꯦꯝꯕꯔꯁꯤꯡꯒꯤ ꯃꯁꯤꯡꯕꯨ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯕꯤ.ꯑꯦꯜ. ꯕꯣꯔꯥꯅ ꯃꯥꯔꯆ 29, 2004ꯗ ꯄꯤꯔꯛꯈꯤꯕ ꯑꯏꯕ ꯆꯦꯔꯣꯜꯗ ꯄꯜꯂꯛꯈꯤꯕꯒꯤ ꯃꯇꯨꯡ ꯏꯟꯅ ꯍꯧꯖꯤꯛ ꯂꯩꯔꯤꯕ ꯃꯁꯤꯡ 2,038 ꯑꯁꯤꯗꯒꯤ ꯁꯦꯡꯁꯟ ꯁ꯭ꯇꯔꯦꯡ 3,394ꯗ ꯍꯦꯟꯒꯠꯍꯟꯕꯤꯅꯕ ꯃꯅꯤꯄꯨꯔ ꯍꯣꯝ ꯒꯥꯔꯗ ꯑꯦꯝꯄ꯭ꯂꯣꯌꯤꯁ ꯋꯦꯜꯐꯤꯌꯔ ꯑꯦꯁꯣꯁꯤꯌꯦꯁꯟꯅ chief secretary, commissioner, secretary home ꯑꯃꯁꯨꯡ ꯍꯣꯝ ꯒꯥꯔꯗꯀꯤꯁꯨ ꯀꯃꯥꯟꯗꯦꯟ ꯖꯦꯅꯔꯦꯜ ꯑꯣꯏꯔꯤꯕ ꯗꯤꯖꯤꯄꯤꯗ ꯑꯏꯕ ꯆꯦꯔꯣꯜꯁꯤꯡ ꯄꯤꯁꯤꯟꯗꯨꯅ ꯇꯛꯁꯤꯟꯈ꯭ꯔꯦ꯫ ꯃꯅꯤꯄꯨꯔꯗ ꯆꯠꯊꯔꯤꯕ ꯄ꯭ꯔꯣꯛꯁꯤ ꯋꯥꯔꯁꯤ ꯏꯟꯗꯤꯌꯥ ꯂꯩꯉꯥꯛꯅ ꯄ꯭ꯔꯣꯛꯁꯤ ꯑꯥꯔꯃꯤ ꯁꯤꯖꯤꯟꯅꯗꯨꯅ ꯊꯣꯛꯍꯟꯕꯅꯤ꯫ ꯃꯟꯀꯜ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯗ ꯆꯠꯊꯔꯤꯕ ꯄ꯭ꯔꯣꯛꯁꯤ ꯋꯥꯔ ꯑꯁꯤ ꯏꯟꯗꯤꯌꯥ ꯂꯩꯉꯥꯛꯅ ꯄ꯭ꯔꯣꯛꯁꯤ ꯑꯥꯔꯃꯤ ꯁꯤꯖꯤꯟꯅꯗꯨꯅ ꯊꯣꯛꯍꯟꯕꯅꯤ꯫ ꯃꯔꯝ ꯑꯁꯤꯅ ꯏꯟꯗꯤꯌꯥ ꯂꯩꯉꯥꯛꯅ ꯑꯊꯨꯕ ꯃꯇꯝꯗ ꯂꯣꯏꯁꯤꯟꯗꯨꯅ ꯏꯪ ꯇꯞꯄ ꯄꯨꯔꯛꯀꯗꯕꯅꯤ ꯍꯥꯏꯅ ꯃꯅꯤꯄꯨꯔꯒꯤ ꯉꯝꯈꯩ ꯀꯟꯕ ꯂꯨꯞ ꯃꯟꯀꯜꯒꯤ ꯁꯦꯀ꯭ꯔꯦꯇꯔꯤ ꯖꯦꯅꯔꯦꯜ ꯍꯤꯖꯝ ꯕꯤꯀ꯭ꯔꯝꯖꯤꯠꯀꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯗꯨꯅ ꯊꯥ ꯑꯁꯤꯒꯤ 3ꯕꯨ ꯏꯔꯩꯆꯥꯁꯤꯡꯗ ꯇꯦꯝꯁꯤꯡꯅꯔꯛꯄ ꯅꯨꯃꯤꯠ ꯃꯦ 3, 2023 ꯍꯥꯏꯅ ꯃꯤꯡꯊꯣꯟꯕ ꯊꯧꯔꯝ ꯑꯃ ꯀꯣꯟꯊꯧꯖꯝ ꯃꯈꯥ ꯁꯥꯕꯜ ꯂꯩꯀꯥꯏ ꯀꯝꯃ꯭ꯌꯨꯅꯤꯇꯤ ꯍꯣꯜꯗ ꯃꯅꯤꯄꯨꯔꯒꯤ ꯉꯝꯈꯩ ꯀꯟꯕ ꯂꯨꯞ ꯃꯟꯀꯜꯅ ꯁꯤꯜ ꯂꯥꯡꯗꯨꯅ ꯄꯥꯡꯊꯣꯛꯈꯤꯕ ꯊꯧꯔꯝ ꯑꯃꯗ ꯋꯥꯐꯝꯁꯤꯡꯁꯤ ꯑꯊꯣꯏꯕ ꯃꯤꯊꯨꯡꯁꯤꯡꯅ ꯐꯣꯡꯗꯣꯛꯈꯤꯕꯅꯤ ꯍꯥꯏꯔꯤ꯫ ꯊꯧꯔꯝꯁꯤꯗ ꯃꯟꯀꯜꯒꯤ ꯋꯥꯔꯀꯤꯡ ꯄ꯭ꯔꯁꯤꯗꯦꯟꯠ ꯆꯤꯡꯁꯨꯕꯝ ꯃꯅꯤꯇꯣꯝꯕ ꯑꯉꯣꯝꯆꯥꯅ ꯊꯧꯔꯝ ꯃꯄꯨ, ꯐꯦꯗꯔꯦꯁꯟ ꯑꯣꯐ ꯍꯥꯎꯃꯤ, FOHꯀꯤ ꯄ꯭ꯔꯁꯤꯗꯦꯟꯠ ꯁꯥꯄꯝꯆꯥ ꯖꯥꯗꯨꯃꯅꯤ, ꯏꯃꯥꯒꯤ ꯃꯩꯔꯥꯒꯤ ꯄ꯭ꯔꯁꯤꯗꯦꯟꯠ ꯊꯣꯛꯆꯣꯝ ꯁꯨꯖꯥꯇꯥ, ꯖꯦꯂꯤꯌꯥꯡꯔꯣꯡ ꯌꯨꯅꯤꯌꯟ ZU ꯏꯝꯐꯥꯜꯒꯤ ꯖꯣꯟꯒꯤ ꯆꯦꯌꯔꯃꯦꯟ ꯑꯃꯗꯤ ꯅꯥꯒꯥ ꯄꯤꯄꯜ ꯌꯨꯅꯤꯌꯟ ꯏꯝꯐꯥꯜꯒꯤ ꯚꯥꯏꯁ ꯄ꯭ꯔꯁꯤꯗꯦꯟꯠꯁꯨ ꯑꯣꯏꯔꯤꯕ ꯗꯥꯛꯇꯔ ꯑꯦꯜ ꯐꯥꯎꯃꯩ, ꯌꯦꯜꯍꯧꯃꯤ ꯃꯅꯤꯄꯨꯔꯒꯤ ꯄ꯭ꯔꯁꯤꯗꯦꯟꯠ ꯑꯁꯤꯅꯤ, ꯖꯣꯏꯟꯠ ꯇ꯭ꯔꯥꯏꯕ ꯀꯥꯎꯟꯁꯤꯜ ꯑꯃꯗꯤ ꯏꯟꯄꯨꯏ ꯅꯥꯒꯥ ꯌꯨꯅꯤꯌꯟꯒꯤ ꯀꯟꯚꯤꯅꯔ ꯃꯦꯔꯥꯖꯥꯎ ꯏꯟꯀꯥ, ꯖꯁꯇꯤꯁ ꯀꯃꯤꯇꯤꯒꯤ ꯆꯦꯌꯔꯃꯦꯟ ꯖꯣꯏꯆꯟꯗ꯭ꯔ ꯀꯣꯟꯊꯧꯖꯝ, ꯏꯄꯣꯝꯒꯤ ꯚꯥꯏꯁ ꯄ꯭ꯔꯁꯤꯗꯦꯟꯠ Kh. Chandramani Khumancha ꯑꯃꯗꯤ People's Action for National Democratic Movement ꯄꯥꯟꯗꯝꯒꯤ ꯁꯦꯀ꯭ꯔꯦꯇꯔꯤ ꯖꯦꯅꯔꯦꯜ S. ꯕ꯭ꯔꯣꯖꯦꯟ ꯑꯊꯣꯏꯕ ꯃꯤꯊꯨꯡꯁꯤꯡ ꯑꯣꯏꯗꯨꯅ ꯄꯥꯡꯊꯣꯛꯈꯤꯕ ꯊꯧꯔꯝꯗꯨꯗ ꯃꯦ 3, 2023ꯒꯤ ꯊꯧꯗꯣꯛꯇ ꯃꯅꯤꯄꯨꯔꯒꯤꯗꯃꯛ ꯊꯋꯥꯏ ꯀꯠꯈ꯭ꯔꯕ ꯑꯊꯧꯕ ꯑꯊꯧꯕꯁꯤꯡꯒꯤ ꯃꯐꯝꯗ ꯍꯩꯀꯠ ꯍꯩꯀꯠ ꯇꯝꯗꯨꯅ ꯏꯀꯥꯏ ꯈꯨꯝꯅꯕ ꯎꯠꯈꯤ꯫ ꯂꯝꯗꯝꯁꯤꯗ ꯈꯨꯟꯗꯥꯃꯤꯟꯅꯔꯤꯕ ꯐꯨꯔꯨꯞꯁꯥ ꯀꯌꯥ ꯄꯨꯟꯁꯤꯟꯗꯨꯅ ꯐꯨꯔꯨꯞꯁꯥꯁꯤꯡꯒꯤ ꯆꯠꯅꯕꯤ ꯂꯦꯡꯌꯥꯟ ꯐꯤ ꯑꯃꯅ ꯑꯃꯗ ꯈꯨꯗꯣꯜ ꯇꯝꯅꯗꯨꯅ ꯑꯩꯈꯣꯏ ꯑꯃꯠꯇꯅꯤ ꯍꯥꯏꯕꯒꯤ ꯁꯛꯇꯝ ꯎꯠꯈꯤ꯫ ꯂꯣꯏꯅꯅ ꯌꯦꯜꯍꯧ ꯐꯨꯔꯨꯞ ꯈꯨꯗꯤꯡꯃꯛ ꯑꯃꯠꯇ ꯑꯣꯏꯅ ꯄꯨꯟꯁꯤꯟꯗꯨꯅ ꯉꯁꯤ ꯊꯦꯡꯅꯔꯤꯕ ꯑꯋꯥꯕ ꯆꯩꯊꯦꯡꯁꯤ ꯄꯨꯟꯅ ꯊꯦꯡꯅꯃꯤꯟꯅꯕꯒꯤ ꯋꯥꯈꯜꯂꯣꯟꯁꯨ ꯐꯣꯡꯗꯣꯛꯅꯈꯤ꯫ ꯏꯔꯩꯕꯥꯛꯀꯤꯗꯃꯛ ꯆꯣꯛꯊꯕ ꯂꯩꯇꯅ ꯊꯋꯥꯏ ꯀꯌꯥ ꯄꯨꯕꯤꯔꯤꯕ ꯊꯧꯔꯝꯁꯤꯗ ꯁꯔꯨꯛ ꯌꯥꯈꯤꯕ ꯑꯊꯣꯏꯕ ꯑꯊꯣꯏꯕꯁꯤꯡꯗ ꯃꯤꯌꯥꯝꯒꯤ ꯃꯍꯨꯠ ꯁꯤꯟꯗꯨꯅ ꯃꯅꯤꯄꯨꯔꯒꯤ ꯉꯝꯈꯩ ꯀꯟꯕ ꯂꯨꯞꯅ ꯊꯧꯅꯥ ꯐꯕꯤ ꯂꯤꯡꯊꯣꯏꯉꯥꯟꯕꯤ ꯑꯦꯋꯥꯔꯗ ꯑꯃꯗꯤ ꯃꯔꯩꯕꯥꯛ ꯅꯤꯡꯕ ꯍꯦꯔꯥꯆꯟꯗ꯭ꯔ ꯑꯦꯋꯥꯔꯗ ꯃꯤꯡꯊꯣꯟ ꯄꯤꯗꯨꯅ ꯏꯀꯥꯏ ꯈꯨꯝꯅꯕ ꯎꯠꯈꯤ ꯍꯥꯏꯔꯤ꯫ ꯃꯩꯁꯅꯥꯝ ꯗꯦꯕꯦꯟꯅ ꯏꯟꯗꯤꯌꯥꯒꯤ ꯃꯍꯨꯠ ꯁꯤꯟꯗꯨꯅ ꯃꯤꯁꯇꯔ ꯍꯦꯔꯤꯇꯦꯖ ꯏꯟꯇꯔꯅꯦꯁꯅꯦꯜꯗ ꯁꯔꯨꯛ ꯌꯥꯔꯨꯒꯗꯧꯔꯤ꯫ ꯃꯁꯥꯒꯤ ꯆꯍꯤ 19 ꯈꯛꯇ ꯉꯥꯏꯔꯤꯕ ꯅꯥꯎꯔꯦꯝꯊꯣꯡ ꯈꯨꯃꯟꯊꯦꯝ ꯂꯩꯀꯥꯏꯗꯒꯤ ꯃꯩꯁꯅꯥꯝ ꯗꯦꯕꯦꯟꯅ ꯊꯥ ꯑꯁꯤꯒꯤ 20ꯗꯒꯤ 26 ꯐꯥꯎꯕ ꯐꯤꯂꯤꯄꯤꯟꯁꯇ ꯄꯥꯡꯊꯣꯛꯀꯗꯕ ꯃꯤꯁꯇꯔ ꯍꯦꯔꯤꯇꯦꯖ ꯏꯟꯇꯔꯅꯦꯁꯅꯦꯜ ꯄꯤꯖꯦꯟꯠꯇ ꯂꯩꯕꯥꯛ ꯑꯁꯤꯒꯤ ꯃꯍꯨꯠ ꯁꯤꯟꯗꯨꯅ ꯁꯔꯨꯛ ꯌꯥꯔꯒꯅꯤ ꯍꯥꯏꯅ ꯃꯍꯥꯛ ꯃꯁꯥꯅ ꯄꯥꯎꯃꯤꯁꯤꯡꯗ ꯐꯣꯡꯗꯣꯛꯈ꯭ꯔꯦ꯫ ꯑꯣꯄꯔꯦꯁꯟ ꯁꯤꯟꯗꯨꯔꯒꯤ ꯃꯊꯧ ꯄꯥꯡꯊꯣꯛꯄꯗ ꯂꯩꯈꯤꯗ꯭ꯔꯕ ꯕꯤꯔ ꯆꯀ꯭ꯔ ꯄꯤꯗꯨꯅ ꯏꯀꯥꯏ ꯈꯨꯝꯅꯈ꯭ꯔꯕ ꯗꯤꯄꯛꯀꯤ ꯅꯤꯡꯁꯤꯡ ꯊꯧꯔꯝ ꯄꯥꯡꯊꯣꯛꯈ꯭ꯔꯦ꯫ ꯖꯝꯃꯨ ꯑꯦꯟ ꯀꯥꯁꯃꯤꯔꯒꯤ ꯄꯍꯜꯒꯥꯝꯗ 4 ꯑꯦꯄ꯭ꯔꯤꯜ 22, 2025ꯗ ꯇꯦꯔꯣꯔꯤꯁꯁꯤꯡꯅ ꯃꯤꯆꯝ 26 ꯅꯣꯡꯃꯩꯅ ꯀꯥꯞꯇꯨꯅ ꯍꯥꯠꯈꯤꯕ ꯊꯧꯗꯣꯛꯀꯤ ꯃꯇꯨꯡꯗꯒꯤ ꯂꯩꯕꯥꯛ ꯑꯁꯤꯅ ꯇꯦꯔꯣꯔꯤꯁꯁꯤꯡꯒꯤ ꯃꯊꯛꯇ ꯆꯠꯊꯈꯤꯕ ꯑꯣꯄꯔꯦꯁꯟ ꯁꯤꯟꯗꯨꯔꯒꯤ ꯃꯅꯨꯡ ꯆꯟꯅ ꯃꯦ 11, 2025ꯗ ꯖꯝꯃꯨꯒꯤ RS ꯄꯨꯔꯥ ꯁꯦꯛꯇꯔꯒꯤ ꯈꯔꯈꯣꯂꯥ ꯕꯣꯔꯗꯔ ꯑꯥꯎꯠꯄꯣꯁꯇ ꯃꯊꯧ ꯄꯥꯡꯊꯣꯛꯂꯤꯉꯩꯗ ꯂꯩꯈꯤꯗ꯭ꯔꯕ ꯌꯥꯏꯔꯤꯄꯣꯛ ꯌꯥꯝꯕꯦꯝꯗꯒꯤ 7 BSFꯀꯤ ꯀꯟꯁꯇꯦꯕꯜ ꯆꯤꯉꯥꯈꯝ ꯗꯤꯄꯛꯀꯤ ꯑꯍꯥꯟꯕ ꯅꯤꯡꯁꯤꯡ ꯊꯧꯔꯝ ꯄꯥꯡꯊꯣꯛꯇꯨꯅ ꯃꯤꯌꯥꯝꯅ ꯂꯩꯁꯨ ꯀꯠꯇꯨꯅ ꯏꯀꯥꯏ ꯈꯨꯝꯅꯈ꯭ꯔꯦ꯫ ꯑꯣꯄꯔꯦꯁꯟ ꯁꯤꯟꯗꯨꯔ ꯃꯅꯨꯡꯗ ꯂꯩꯈꯤꯗ꯭ꯔꯕ ꯗꯤꯄꯛꯇ ꯂꯩꯕꯥꯛ ꯑꯁꯤꯒꯤ ꯂꯥꯟꯃꯤꯒꯤ ꯈ꯭ꯋꯥꯏꯗꯒꯤ ꯋꯥꯡꯕ ꯑꯍꯨꯝꯁꯨꯕ ꯒꯦꯂꯦꯟꯇ꯭ꯔꯤ ꯑꯦꯋꯥꯔꯗ ꯕꯤꯔ ꯆꯀ꯭ꯔ ꯄꯤꯗꯨꯅ ꯏꯀꯥꯏ ꯈꯨꯝꯅꯈ꯭ꯔꯕꯅꯤ꯫ ꯉꯁꯤ ꯃꯍꯥꯛ ꯂꯩꯈꯤꯗꯕꯒꯤ ꯑꯍꯥꯟꯕ ꯅꯤꯡꯁꯤꯡ ꯊꯧꯔꯝ ꯌꯥꯏꯔꯤꯄꯣꯛ ꯌꯥꯝꯕꯦꯝꯒꯤ ꯁ꯭ꯄꯣꯔꯠꯁ ꯀꯝꯄ꯭ꯂꯦꯛꯁꯇ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯁꯔꯨꯛ ꯌꯥꯗꯨꯅ ꯄꯥꯡꯊꯣꯛꯈ꯭ꯔꯦ꯫ ꯊꯧꯔꯝ ꯑꯁꯤꯗ ꯂꯩꯈꯤꯗ꯭ꯔꯕꯒꯤ ꯏꯃꯨꯡꯒꯤ ꯃꯤꯑꯣꯏꯁꯤꯡ ꯌꯥꯎꯅ ꯃꯤꯑꯣꯏ ꯀꯌꯥꯅ ꯃꯍꯥꯛꯄꯨ ꯅꯤꯡꯁꯤꯡꯗꯨꯅ ꯂꯩꯁꯨ ꯀꯠꯈꯤ꯫ ꯂꯩꯈꯤꯗ꯭ꯔꯕ ꯆꯤꯉꯥꯈꯝ ꯗꯤꯄꯛ ꯖꯅꯋꯥꯔꯤ 15, 2000ꯗ ꯌꯥꯏꯔꯤꯄꯣꯛ ꯌꯥꯝꯕꯦꯝ ꯃꯊꯛ ꯂꯩꯀꯥꯏꯗ ꯄꯣꯛꯈꯤꯕꯅꯤ꯫ ꯑꯄꯣꯛꯄ CH ꯕꯣꯟ ꯕꯤꯍꯥꯔꯤ ꯑꯃꯁꯨꯡ ꯑꯄꯣꯛꯄꯤ ꯏꯕꯦꯝꯃꯜꯒꯤ ꯃꯆꯥꯅꯨꯄꯥ ꯑꯍꯜꯅꯤ꯫ ꯀ꯭ꯂꯥꯁ 4 ꯐꯥꯎꯕ ꯌꯥꯏꯔꯤꯄꯣꯛꯀꯤ ꯁꯦꯟꯠ ꯇꯦꯔꯦꯖꯥ ꯁ꯭ꯀꯨꯜꯗ ꯇꯝꯂꯝꯂꯒ ꯀ꯭ꯂꯥꯁ 5ꯇꯒꯤ 8 ꯐꯥꯎꯕꯅ ꯌꯥꯏꯔꯤꯄꯣꯛꯀꯤ ꯃꯣꯗꯦꯜ ꯑꯦꯀꯥꯗꯃꯤꯗ ꯇꯝꯂꯛꯂꯕ ꯃꯇꯨꯡ ꯊꯧꯕꯥꯜꯒꯤ ꯄꯦꯔꯥꯗꯥꯏꯁ ꯁ꯭ꯀꯨꯜꯗꯒꯤ ꯀ꯭ꯂꯥꯁ 10 ꯄꯥꯁ ꯇꯧꯔꯒ ꯁ꯭ꯇꯦꯟꯗꯔꯗ ꯀꯣꯂꯦꯖꯗꯒꯤ BA pass ꯇꯧꯈꯤꯕꯅꯤ꯫ ꯑꯦꯄ꯭ꯔꯤꯜ 1, 2021ꯗ BSFꯇ ꯆꯪꯗꯨꯅ ꯇ꯭ꯔꯦꯅꯤꯡ ꯐꯪꯂꯕ ꯃꯇꯨꯡ ꯑꯦꯄ꯭ꯔꯤꯜ 24, 2022ꯗ ꯖꯝꯃꯨꯗ ꯗꯤꯄ꯭ꯂꯣꯏ ꯇꯧꯕ 7 BSFꯇ ꯖꯣꯏꯟ ꯇꯧꯈꯤꯕꯅꯤ꯫ ꯃꯍꯥꯛꯅ ꯂꯩꯈꯤꯗꯕ ꯖꯝꯃꯨꯒꯤ ꯃꯐꯝ ꯑꯗꯨ ꯏꯟꯇꯔꯅꯦꯁꯅꯦꯜ ꯕꯣꯔꯗꯔꯗꯒꯤ ꯁꯨꯞꯅꯇꯒꯤ ꯃꯤꯇꯔ 200 ꯔꯣꯝꯗꯃꯛ ꯂꯥꯞꯄ ꯃꯐꯝꯅꯤ꯫ ꯇꯦꯔꯣꯔꯤꯁꯁꯤꯡꯅ ꯗ꯭ꯔꯣꯟ ꯁꯤꯖꯤꯟꯅꯗꯨꯅ ꯕꯣꯝꯅ ꯇꯧꯔꯛꯈꯤꯕ ꯑꯦꯇꯦꯛꯇ ꯊꯧꯅꯥ ꯐꯅ ꯃꯥꯌꯣꯡ ꯌꯥꯔꯝꯂꯒ ꯃꯍꯥꯛ ꯁꯣꯛꯄꯗꯒꯤ ꯂꯥꯏꯀꯠꯅꯕꯗ ꯀꯟꯕ ꯉꯝꯗꯅ ꯂꯩꯈꯤꯗꯕꯅꯤ꯫ ꯃꯍꯥꯛꯀꯤ ꯃꯃꯤꯡ ꯂꯧꯔꯗꯨꯅ ꯗꯤꯜꯂꯤꯗ ꯂꯩꯕ BSF ꯖꯥꯎꯂꯥ ꯀꯦꯝꯞꯀꯤ ꯒꯦꯠ ꯅꯝꯕꯔ 3ꯕꯨ ꯃꯍꯥꯛꯀꯤ ꯃꯃꯤꯡꯗ ꯊꯣꯟꯈꯤꯕꯅꯤ꯫ ꯊꯧꯅꯥ ꯐꯕ ꯗꯤꯄꯛꯀꯤ ꯃꯅꯥꯎꯅꯨꯄꯥ ꯅꯥꯎꯕꯕꯨꯅ ꯃꯅꯤꯄꯨꯔ ꯄꯨꯂꯤꯁꯇ ASI ꯑꯣꯏꯅ ꯔꯤꯀ꯭ꯔꯨꯠ ꯇꯧꯈꯤꯕꯅꯤ ꯍꯥꯏꯔꯤ꯫ ꯃꯈꯥ ꯂꯩꯀꯥꯏꯗ ꯋꯥꯇꯔ ꯁꯄ꯭ꯂꯥꯏ ꯁ꯭ꯀꯤꯝꯒꯤ ꯏꯁꯤꯡ ꯐꯪꯍꯟꯗ꯭ꯔꯕꯗꯤ ꯈꯣꯡꯖꯪ ꯆꯪꯁꯤꯜꯂꯒꯅꯤ, AU꯫ ꯂꯤꯂꯣꯡ ACꯒꯤ ꯃꯅꯨꯡ ꯆꯟꯕ ꯂꯤꯂꯣꯡ ꯍꯥꯎꯔꯩꯕꯤ ꯃꯈꯥ ꯂꯩꯀꯥꯏꯗ ꯂꯩꯕ ꯍꯥꯎꯔꯩꯕꯤ ꯃꯈꯥ ꯂꯩꯀꯥꯏ ꯋꯥꯇꯔ ꯁꯄ꯭ꯂꯥꯏ ꯁ꯭ꯀꯤꯝꯒꯤ ꯑꯣꯚꯔꯍꯦꯗ ꯇꯦꯡꯛ ꯑꯊꯨꯕꯗ ꯂꯣꯏꯁꯤꯟꯗꯨꯅ ꯃꯤꯌꯥꯝꯗ ꯊꯛꯅꯕ ꯏꯁꯤꯡ ꯐꯪꯍꯟꯗ꯭ꯔꯕꯗꯤ ꯃꯈꯜ ꯀꯌꯥꯒꯤ ꯈꯣꯡꯖꯪ ꯆꯪꯁꯤꯜꯂꯒꯅꯤ ꯍꯥꯏꯅ ꯑꯍꯜ ꯂꯨꯞ, ꯉꯥꯛꯄꯤꯒꯅꯤ, ꯑꯍꯜ ꯂꯣꯟ ꯑꯉꯥꯡꯂꯣꯟ ꯌꯨꯅꯥꯏꯇꯦꯗ AUꯒꯤ ꯄ꯭ꯔꯁꯤꯗꯦꯟꯠ ꯋꯥꯍꯤꯗꯨꯔ ꯔꯍꯃꯟꯅ ꯐꯣꯡꯗꯣꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯔꯤꯖꯅꯦꯜ ꯄꯥꯔꯇꯤ ꯅꯠꯇꯅ ꯃꯅꯤꯄꯨꯔ ꯀꯟꯅꯅꯕ ꯄꯣꯂꯤꯇꯤꯀꯦꯜ ꯄꯥꯔꯇꯤ ꯑꯃꯠꯇ ꯂꯩꯔꯣꯏ, ꯔꯥꯖꯤꯕ ꯀꯨꯃꯥꯔ꯫ ꯅꯦꯁꯅꯦꯜ ꯄꯥꯔꯇꯤ ꯑꯃꯠꯇꯅ ꯏꯔꯩꯕꯥꯛ ꯀꯜꯂꯣꯏ, ꯔꯤꯖꯅꯦꯜ ꯄꯥꯔꯇꯤ ꯅꯠꯇꯅ ꯃꯅꯤꯄꯨꯔ ꯀꯟꯕ ꯉꯝꯕ ꯄꯣꯂꯤꯇꯤꯀꯦꯜ ꯄꯥꯔꯇꯤ ꯂꯩꯔꯣꯏ ꯍꯥꯏꯅ ꯂꯝꯗꯝꯁꯤꯒꯤ ꯔꯤꯖꯅꯦꯜ ꯄꯥꯔꯇꯤ ꯑꯃ ꯑꯣꯏꯔꯤꯕ ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯄ꯭ꯔꯁꯤꯗꯦꯟꯠ ꯗꯥꯛꯇꯔ ꯅꯥꯔꯦꯡꯕꯝ ꯔꯥꯖꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯉꯁꯤ ꯏꯝꯐꯥꯜꯒꯤ MG avenue ꯃꯅꯥꯛꯇ ꯂꯩꯕ ꯍꯣꯇꯦꯜ ꯌꯥꯏꯐꯕꯗ ꯃꯅꯤꯄꯨꯔꯒꯤ ꯇꯣꯉꯥꯟ ꯇꯣꯉꯥꯟꯕ ACꯁꯤꯡꯗꯒꯤ DPFꯇ ꯆꯪꯂꯛꯂꯕ ꯃꯤꯑꯣꯏꯁꯤꯡ ꯇꯔꯥꯝꯅ ꯑꯣꯛꯄꯒꯤ ꯊꯧꯔꯝꯗ ꯊꯧꯔꯝ ꯃꯄꯨꯒꯤ ꯋꯥꯔꯣꯜꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯂꯤꯁꯥꯡ ꯁꯤꯠꯅ ꯅꯦꯁꯅꯦꯜ ꯄꯥꯔꯇꯤꯁꯤꯡꯒꯤ ꯂꯩꯉꯥꯛ ꯃꯤꯌꯥꯝꯅ ꯌꯦꯡꯈ꯭ꯔꯦ꯫ ꯂꯩꯕꯥꯛ ꯅꯨꯡꯁꯤꯕ ꯋꯥꯠꯄ ꯅꯦꯁꯅꯦꯜ ꯄꯥꯔꯇꯤꯅ ꯑꯔꯥꯟꯕ ꯊꯧꯑꯣꯡ ꯉꯥꯛꯇ ꯆꯠꯊꯈꯤ꯫ ꯏꯔꯝꯗꯝꯁꯤꯗ ꯆꯍꯤ 3 ꯍꯦꯟꯅ ꯑꯋꯥ ꯆꯩꯊꯦꯡ ꯅꯪꯂꯕ ꯐꯥꯎꯕꯗ ꯂꯩꯕꯥꯛꯀꯤ ꯏꯁꯨ ꯅꯥꯊꯩꯗꯨꯅ ꯂꯩꯔꯤ꯫ ꯂꯩꯕꯥꯛ ꯀꯟꯖꯅꯕ ꯇꯉꯥꯏ ꯐꯗꯅ ꯂꯝꯗꯝꯁꯤꯒꯤ ꯔꯤꯖꯅꯦꯜ ꯄꯥꯔꯇꯤꯒꯤ ꯑꯣꯏꯕ ꯂꯩꯉꯥꯛ ꯑꯃ ꯃꯊꯧ ꯇꯥꯔꯤ꯫ ꯅꯦꯁꯅꯦꯜ ꯄꯥꯔꯇꯤꯅ ꯃꯅꯤꯄꯨꯔ ꯀꯟꯒꯅꯤ ꯍꯥꯏꯕꯁꯤꯗꯤ ꯊꯥꯖꯕꯒꯤ ꯋꯥꯡꯃꯗ ꯂꯩꯔꯦ꯫ ꯏꯔꯝꯗꯝꯁꯤ ꯀꯟꯖꯅꯕ ꯔꯤꯖꯅꯦꯜ ꯄꯥꯔꯇꯤꯅ ꯂꯩꯉꯥꯛꯆꯕ ꯂꯝꯗꯝ ꯑꯃ ꯁꯦꯝꯂꯁꯤ ꯍꯥꯏꯅ ꯄꯥꯎꯖꯦꯜꯈꯤ꯫ ꯀꯣꯡꯕ ꯃꯔꯨꯒꯤ ꯋꯥꯀꯜ ꯔꯦꯟꯖꯗ ꯀꯨꯀꯤ ꯃꯤꯂꯤꯇꯦꯟꯠꯁꯤꯡꯒꯤ ꯕꯪꯀꯔ 13 ꯂꯧꯊꯣꯛꯇꯅ ꯂꯩꯔꯤ꯫ ꯈꯨꯟꯖꯥꯁꯤꯡ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯀꯣꯡꯕ ꯃꯔꯨꯒꯤ ꯋꯥꯀꯜ ꯔꯦꯟꯖꯗ ꯍꯧꯖꯤꯛ ꯀꯨꯀꯤ ꯃꯤꯂꯤꯇꯦꯟꯠꯁꯤꯡꯒꯤ ꯑꯅꯧꯕ ꯕꯪꯀꯔ 13 ꯁꯦꯀ꯭ꯌꯨꯔꯤꯇꯤ ꯐꯣꯔꯁꯁꯤꯡꯒꯤ ꯅꯥꯇꯣꯟ ꯁꯨꯃꯥꯡꯗ ꯂꯧꯊꯣꯛꯄ ꯉꯝꯗꯅ ꯂꯩꯔꯤ ꯍꯥꯏꯅ ꯃꯅꯥꯛ ꯅꯛꯄ ꯈꯨꯟꯖꯥꯁꯤꯡꯅ ꯐꯣꯡꯗꯣꯔꯛꯂꯤ꯫ ꯄꯥꯎꯆꯦ ꯑꯁꯤꯗ ꯋꯥꯀꯜ ꯔꯦꯟꯖꯀꯤ ꯃꯅꯥꯛ ꯅꯛꯄ ꯈꯨꯜꯒꯤ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ, ꯀꯣꯡꯕ ꯃꯔꯨ ꯋꯥꯀꯜ ꯔꯦꯟꯖꯀꯤ ꯃꯅꯤꯡ ꯊꯪꯕ ꯆꯤꯡꯊꯛꯇ ꯂꯩꯔꯤꯕ ꯀꯨꯀꯤ ꯃꯤꯂꯤꯇꯦꯟꯠꯁꯤꯡꯒꯤ ꯕꯪꯀꯔ ꯑꯁꯤꯗꯒꯤ ꯅꯣꯡꯄꯣꯛꯂꯣꯝꯗ ꯃꯤꯇꯔ 200 ꯔꯣꯝ ꯆꯠꯂꯒ 18ꯁꯨꯕ ꯑꯁꯥꯝ ꯔꯥꯏꯐꯜꯁꯀꯤ ꯄꯣꯁ ꯑꯃꯁꯨ ꯂꯩꯔꯤ꯫ ꯍꯧꯈꯤꯕ ꯑꯦꯄ꯭ꯔꯤꯜ 22ꯗꯁꯨ ꯀꯨꯀꯤ ꯃꯤꯂꯤꯇꯦꯟꯠꯁꯤꯡꯅ ꯅꯨꯃꯤꯗꯥꯡ ꯄꯨꯡ 6 ꯂꯣꯝ ꯇꯥꯔꯛꯄꯗ ꯃꯩꯈꯥꯡꯗ ꯂꯩꯕ 7ꯁꯨꯕ ARꯒꯤ ꯄꯣꯁ ꯇꯝꯅ ꯅꯣꯡꯃꯩ ꯃꯔꯨ 35 ꯔꯣꯝ ꯀꯥꯞꯂꯛꯄꯒꯤ ꯊꯧꯗꯣꯛꯇ, ꯉꯥꯛꯄꯤꯒꯅꯤ, ꯊꯧꯗꯣꯛꯇꯨꯗ MRꯅ ꯅꯣꯡꯃꯩ ꯃꯔꯨ 10 ꯔꯣꯝ ꯄꯣꯖꯤꯁꯟ ꯂꯧꯔꯒ ꯈꯨꯠ ꯍꯟꯈꯤꯕꯗ ꯋꯥꯀꯜ ꯔꯦꯟꯖꯇꯒꯤ 18ꯁꯨꯕ ꯑꯁꯥꯝ ꯔꯥꯏꯐꯜꯁꯀ ꯂꯥꯎꯅꯕꯒꯤ ꯊꯧꯗꯣꯛ ꯂꯩꯈ꯭ꯔꯦ꯫ ꯀꯣꯡꯕ ꯃꯔꯨꯒꯤ ꯂꯥꯏꯐꯝꯗ ꯃꯤꯇꯩꯁꯤꯡꯅ ꯃꯅꯤꯡ ꯇꯝꯅ ꯂꯥꯏ ꯈꯨꯔꯨꯝꯕ ꯂꯥꯛꯄꯗ ꯑꯄꯟꯕ ꯄꯤꯔꯤꯕ ꯋꯥꯀꯜ ꯔꯦꯟꯖꯗ ꯂꯩꯔꯤꯕ ꯀꯨꯀꯤꯒꯤ ꯕꯪꯀꯔ 13 ꯁꯤ ꯂꯧꯊꯣꯛꯍꯟꯈꯤꯅꯕ ꯈꯨꯟꯖꯥꯁꯤꯡꯅ ꯃꯅꯤꯄꯨꯔ ꯂꯩꯉꯥꯛꯀꯤ ꯃꯤꯠꯌꯦꯡ ꯆꯤꯡꯁꯤꯜꯂꯗꯨꯅ ꯍꯧꯖꯤꯛ ꯐꯥꯎꯕ ꯀꯨꯀꯤꯁꯤꯡꯒꯤ ꯕꯪꯀꯔ ꯊꯝꯂꯤꯕꯁꯤ ꯋꯥꯍꯟꯊꯣꯛ ꯀꯔꯤꯅꯣ ꯍꯪꯂꯛꯈꯤ꯫ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯊꯥꯎ ꯂꯤꯛꯅ ꯁꯤꯖꯤꯟꯅꯕꯤꯌꯨ, ꯁꯅꯥ ꯂꯩꯕꯤꯒꯅꯨ ꯍꯥꯏꯕ PMꯒꯤ ꯋꯥꯐꯝ ꯅꯨꯡꯅꯥꯡꯅꯤꯡꯉꯥꯏꯅꯤ꯫ ꯂꯩꯕꯥꯛꯀꯤ ꯁꯦꯟꯃꯤꯠꯂꯣꯟ ꯀꯌꯥꯝ ꯁꯣꯛꯆꯤꯜꯂꯕꯒꯦ? ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯃꯤꯌꯥꯝꯗ ꯊꯥꯎ ꯂꯤꯛꯅ ꯁꯤꯖꯤꯟꯅꯕꯤꯌꯨ, ꯆꯍꯤ ꯑꯃ ꯁꯅꯥ ꯂꯩꯕꯤꯒꯅꯨ, ꯑꯇꯣꯞꯄ ꯂꯩꯕꯥꯛꯇ ꯂꯝ ꯀꯣꯏꯕ ꯆꯠꯄ ꯂꯦꯞꯄꯤꯌꯨ ꯍꯥꯏꯅ ꯑꯄꯤꯜ ꯇꯧꯗꯨꯅ ꯋꯦꯁ ꯑꯦꯁꯤꯌꯥꯗ ꯊꯣꯛꯂꯤꯕ ꯂꯥꯟꯒꯤ ꯆꯩꯊꯦꯡꯅ ꯁꯦꯟꯃꯤꯠꯂꯣꯟꯗ ꯑꯋꯥꯕ ꯄꯤꯔꯛꯂꯤꯕꯁꯤ ꯃꯥꯌꯣꯛꯅꯅꯕ ꯍꯣꯠꯅꯔꯛꯈꯤꯕꯗ ꯑꯣꯄꯣꯖꯤꯁꯟ ꯄꯥꯔꯇꯤꯁꯤꯡꯅ PMꯒꯤ ꯋꯥꯐꯝꯁꯤ ꯅꯨꯡꯅꯥꯡꯅꯤꯡꯉꯥꯏꯅꯤ ꯍꯥꯏꯔꯗꯨꯅ ꯂꯩꯕꯥꯛ ꯑꯁꯤꯒꯤ ꯁꯦꯟꯃꯤꯠꯂꯣꯟ ꯀꯗꯥꯏ ꯐꯥꯎꯕ ꯁꯣꯛꯆꯤꯜꯂꯕꯒꯦ ꯍꯥꯏꯕꯗꯨ ꯃꯤꯌꯥꯝꯗ ꯈꯪꯍꯟꯒꯗꯕꯅꯤ ꯍꯥꯏꯈ꯭ꯔꯦ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯍꯥꯏ, ꯃꯣꯗꯤꯅ ꯐꯣꯡꯗꯣꯛꯈꯤꯕ ꯋꯥꯐꯝꯁꯤꯡ ꯑꯁꯤ ꯂꯩꯕꯥꯛꯀꯤ ꯑꯋꯥꯕ ꯄꯣꯠꯂꯨꯝ ꯃꯤꯌꯥꯝꯗ ꯄꯨ ꯍꯥꯏꯕꯅꯤ꯫ ꯋꯥꯐꯝꯁꯤꯡ ꯑꯁꯤꯅ ꯁꯦꯟꯇꯔꯗ ꯂꯩꯔꯤꯕ ꯂꯩꯉꯥꯛ ꯑꯁꯤ ꯐꯦꯜ ꯑꯣꯏꯔꯦ ꯇꯥꯛꯂꯤ꯫ ꯍꯧꯈꯤꯕ ꯆꯍꯤ 12ꯔꯣꯝꯁꯤꯗ ꯃꯣꯗꯤꯅ ꯂꯨꯆꯤꯡꯕ ꯂꯩꯉꯥꯛ ꯑꯁꯤꯅ ꯇꯧꯔꯛꯂꯤꯕ ꯑꯃꯁꯨꯡ ꯄꯥꯏꯈꯠꯂꯛꯂꯤꯕ ꯊꯕꯛ ꯊꯧꯔꯝꯁꯤꯡ ꯑꯁꯤ ꯃꯤꯌꯥꯝꯒꯤ ꯃꯤꯠ ꯊꯛꯍꯟꯅꯕ ꯈꯛꯇꯃꯛ ꯑꯣꯏꯔꯝꯕꯒ ꯂꯣꯏꯅꯅ ꯉꯁꯤꯗꯤ ꯃꯩꯕꯨ ꯐꯤꯅ ꯀꯨꯞꯇꯨꯅ ꯊꯝꯕ ꯌꯥꯗꯕꯒꯨꯝꯅ ꯃꯤꯌꯥꯝꯗ ꯄꯣꯠꯁꯛ ꯑꯗꯨ ꯂꯩꯒꯅꯨ, ꯃꯐꯝ ꯑꯗꯨꯗ ꯆꯠꯄ ꯌꯥꯔꯣꯏ ꯑꯃꯁꯨꯡ ꯄꯣꯠꯂꯝꯁꯤꯡ ꯂꯤꯛꯅ ꯁꯤꯖꯤꯟꯅꯕꯤꯌꯨ ꯍꯥꯏꯕ ꯋꯥꯐꯝ ꯐꯣꯡꯗꯣꯛꯂꯛꯂꯦ ꯍꯥꯏꯔꯤ꯫ ꯇꯥꯃꯤꯜ ꯅꯥꯗꯨ꯫ ꯋꯥꯁꯛ ꯂꯧꯕꯒꯤ ꯊꯧꯔꯝꯗ ꯇꯥꯃꯤꯜ ꯑꯦꯟꯊꯦꯝ ꯁꯛꯇ꯭ꯔꯤꯉꯩꯗ ꯕꯟꯗꯦ ꯃꯥꯇꯔꯝ ꯁꯛꯂꯨꯕꯒꯤ ꯋꯥꯊꯣꯛ ꯑꯣꯏꯔꯦ꯫ ꯆꯦꯟꯅꯥꯏꯗ ꯉꯔꯥꯡ ꯄꯥꯡꯊꯣꯛꯈꯤꯕ TVKꯒꯤ ꯕꯤꯖꯣꯏ ꯑꯃꯁꯨꯡ ꯀꯦꯕꯤꯅꯦꯠ ꯃꯤꯅꯤꯁꯇꯔꯁꯤꯡ ꯋꯥꯁꯛ ꯂꯧꯕꯒꯤ ꯊꯧꯔꯝꯗ ꯇꯥꯃꯤꯜ ꯑꯦꯟꯊꯦꯝꯒꯤ ꯃꯃꯥꯡꯗ ꯕꯟꯗꯦ ꯃꯥꯇꯔꯝ ꯁꯛꯍꯟꯈꯤꯕꯒꯤꯗꯃꯛ ꯆꯥꯎꯅ ꯋꯥꯊꯣꯛ ꯑꯣꯏꯔꯦ꯫ ꯇꯥꯃꯤꯜ ꯑꯦꯟꯊꯦꯝꯒꯤ ꯃꯃꯥꯡꯗ ꯕꯟꯗꯦ ꯃꯥꯇꯔꯝ ꯁꯛꯍꯟꯈꯤꯕꯁꯤ ꯇꯥꯃꯤꯜ ꯅꯥꯗꯨꯒ ꯆꯨꯅꯗꯦ꯫ ꯕꯟꯗꯦ ꯃꯥꯇꯔꯝ ꯍꯥꯟꯅ ꯁꯛꯍꯟꯕꯒꯤ ꯄ꯭ꯔꯦꯛꯇꯤꯁ ꯑꯁꯤ ꯃꯇꯨꯡꯗ ꯇꯥꯃꯤꯜ ꯅꯥꯗꯨꯗ ꯑꯃꯨꯛ ꯍꯟꯅ ꯊꯣꯛꯍꯟꯗꯅꯕ ꯍꯣꯠꯅꯒꯗꯕꯅꯤ ꯍꯥꯏꯅ TVKꯗ ꯁꯧꯒꯠꯂꯗꯨꯅ ꯂꯩꯉꯥꯛ ꯁꯦꯝꯕꯗ ꯁꯔꯨꯛ ꯌꯥꯈꯤꯕ CPI ꯑꯃꯁꯨꯡ VCKꯅ ꯑꯀꯟꯕ ꯃꯑꯣꯡꯗ ꯌꯥꯅꯤꯡꯗꯕ ꯐꯣꯡꯗꯣꯔꯛꯈ꯭ꯔꯦ꯫ TVKꯒꯤ ꯃꯥꯏꯀꯩꯗꯒꯤ ꯇꯥꯃꯤꯜ ꯑꯦꯟꯊꯦꯝꯒꯤ ꯃꯃꯥꯡꯗ ꯕꯟꯗꯦ ꯃꯥꯇꯔꯝ ꯁꯛꯍꯟꯕꯁꯤ ꯄꯥꯝꯗꯦ ꯍꯥꯏꯅ ꯃꯥꯡꯖꯧꯅꯅ ꯒꯕꯔꯅꯔꯗ ꯍꯥꯏꯖꯈꯤꯕ ꯂꯩꯈ꯭ꯔꯦ꯫ ꯑꯗꯨꯕꯨ ꯌꯨꯅꯤꯌꯟ ꯂꯩꯉꯥꯛꯅ ꯃꯁꯤꯒꯤ ꯃꯇꯥꯡꯗ ꯁꯥꯔꯀꯨꯂꯔ ꯊꯣꯛꯇꯨꯅ ꯆꯠꯅꯕ ꯍꯧꯍꯟꯈ꯭ꯔꯕꯅꯤꯅ ꯒꯕꯔꯅꯔꯁꯨ ꯃꯗꯨꯒꯤ ꯃꯇꯨꯡ ꯏꯟꯅ ꯑꯦꯛ ꯇꯧꯕ ꯃꯊꯧ ꯇꯥꯏ ꯍꯥꯏꯅ ꯄꯥꯎꯗꯝꯂꯛꯈꯤ ꯍꯥꯏꯔꯛꯈꯤ꯫ ꯑꯗꯨꯕꯨ TVKꯅ ꯁꯧꯒꯠꯈꯤꯕ ꯄꯥꯔꯇꯤꯁꯤꯡꯅꯗꯤ ꯁ꯭ꯇꯦꯠ ꯑꯁꯤꯗꯒꯤ ꯇꯥꯃꯤꯜ ꯑꯦꯟꯊꯦꯝꯅ ꯍꯦꯟꯅ ꯃꯔꯨꯑꯣꯏꯅ ꯂꯧꯐꯝ ꯊꯣꯛꯏ ꯍꯥꯏꯈꯤ꯫ ꯁꯥꯟꯅꯕꯒꯤ ꯄꯥꯎ꯫ ꯋꯥꯔꯜ ꯌꯣꯒꯥꯁꯅꯥ ꯆꯦꯝꯄꯤꯌꯟꯁꯤꯞꯇ ꯁꯔꯨꯛ ꯌꯥꯔꯨꯒꯗꯕ ꯁꯥꯟꯅꯔꯣꯏꯁꯤꯡ ꯏꯝꯐꯥꯜ ꯊꯥꯗꯣꯛꯂꯒꯅꯤ꯫ ꯋꯥꯔꯜ ꯌꯣꯒꯥ ꯁ꯭ꯄꯣꯔꯠꯁ ꯐꯦꯗꯔꯦꯁꯟꯒꯤ ꯃꯈꯥꯗ ꯊꯥ ꯑꯁꯤꯒꯤ 16ꯇꯒꯤ ꯍꯧꯔꯒ 19 ꯐꯥꯎꯕ ꯃꯂꯦꯁꯤꯌꯥꯗ ꯌꯨꯝꯕꯨ ꯑꯣꯏꯔꯒ ꯄꯥꯡꯊꯣꯛꯀꯗꯧꯔꯤꯕ 11ꯔꯛ ꯁꯨꯕ ꯋꯥꯔꯜ ꯌꯣꯒꯥꯁꯅꯥ ꯆꯦꯝꯄꯤꯌꯟꯁꯤꯞ 2026ꯇ ꯁꯔꯨꯛ ꯌꯥꯔꯨꯒꯗꯕ ꯁꯥꯟꯅꯔꯣꯏꯁꯤꯡ ꯊꯥ ꯑꯁꯤꯒꯤ 15ꯗ ꯏꯝꯐꯥꯜ ꯊꯥꯗꯣꯛꯂꯒꯅꯤ꯫ Boys One Day Trophy AKSDO, AMCA ꯑꯃꯁꯨꯡ RCA ꯃꯥꯏ ꯄꯥꯛꯈ꯭ꯔꯦ꯫ MPC, Aryan FC ꯂꯤꯂꯣꯡ ꯑꯃꯁꯨꯡ MIUFC ꯃꯌꯥꯏ ꯏꯝꯐꯥꯜ ꯃꯥꯏ ꯄꯥꯛꯈ꯭ꯔꯦ꯫ ꯅꯦꯁꯅꯦꯜ ꯐꯨꯠꯕꯣꯜ ꯆꯦꯝꯄꯤꯌꯟꯁꯤꯞ ꯁꯦꯃꯤꯐꯥꯏꯅꯦꯜꯗ ꯃꯤꯖꯣꯔꯥꯝꯅ ꯃꯅꯤꯄꯨꯔ ꯃꯥꯏꯊꯤꯕ ꯄꯤꯔꯝꯂꯦ꯫ State level body building championship ꯄꯥꯡꯊꯣꯛꯂꯒꯅꯤ꯫ ꯁꯃꯨꯔꯧ ꯆꯤꯒꯣꯡ ꯇ꯭ꯔꯣꯐꯤ ꯑꯄꯨꯟꯕ FC ꯑꯃꯁꯨꯡ ꯁꯃꯨꯔꯧ ꯌꯨꯅꯥꯏꯇꯦꯗ ꯃꯥꯏ ꯄꯥꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫